ꯉꯜꯂꯤꯉꯩ ꯃꯇꯝꯗ ꯏꯔꯝꯗꯝ ꯑꯁꯤꯗ ꯒꯧꯔ ꯙꯔꯃ ꯆꯠꯅꯔꯛꯄꯅ ꯃꯇꯝ ꯑꯗꯨꯗꯒꯤ ꯍꯧꯔꯒ ꯉꯁꯤ ꯐꯥꯎꯕ ꯃꯈꯜ ꯀꯌꯥꯒꯤ ꯀꯂꯥ, ꯅꯠꯇ ꯁꯪꯀ꯭ꯔꯤꯇꯟ, ꯒꯣꯁꯇ꯭ꯔ ꯂꯤꯂꯥ, ꯒꯧꯔ ꯂꯤꯂꯥ, ꯎꯗꯨꯀꯣꯠ ꯂꯤꯂꯥ, ꯙꯨꯞ ꯄꯂꯥ ꯍꯥꯏꯅ ꯃꯈꯜ ꯀꯌꯥꯒꯤ ꯀꯂꯥꯁꯤꯡ ꯑꯁꯤꯒꯤ ꯆꯠꯅ ꯀꯥꯡꯂꯣꯟ ꯉꯁꯤꯁꯨ ꯑꯗꯨꯃꯛ ꯃꯃꯤ ꯇꯥꯔꯤ꯫ ꯃꯅꯤꯄꯨꯔ ꯋꯩꯁꯅꯕ ꯁꯣꯁꯥꯏꯇꯤꯒꯤ ꯊꯧ ꯀꯌꯥ ꯑꯃ ꯄꯨꯗꯨꯅ ꯂꯥꯛꯂꯤꯕ ꯁꯛꯅꯥꯏꯔꯕ ꯑꯣꯖꯥ ꯒꯨꯔꯨ, ꯅꯠꯇ ꯁꯪꯀ꯭ꯔꯤꯇꯟ, ꯒꯣꯁꯇ ꯂꯤꯂꯥ, ꯒꯧꯔ ꯂꯤꯂꯥ, ꯎꯗꯨꯀꯣꯠ ꯂꯤꯂꯥ, ꯙꯨꯞ ꯄꯂꯥꯒꯤ ꯁꯩꯁꯛꯂꯣꯏ ꯑꯣꯖꯥ ꯒꯨꯔꯨ ꯐꯨꯔꯤꯠꯁꯥꯕꯝ ꯆꯟꯗ꯭ꯔ ꯁꯤꯡꯅꯤ꯫ ꯑꯣꯖꯥ ꯐꯨꯔꯤꯠꯁꯥꯕꯝ ꯆꯟꯗ꯭ꯔ ꯁꯤꯡ ꯑꯁꯤ ꯏꯔꯝꯗꯝ ꯑꯁꯤꯗ ꯅꯠꯇꯅ ꯃꯄꯥꯟ ꯂꯝꯒꯤ ꯊꯧꯔꯝ ꯀꯌꯥꯗꯁꯨ ꯁꯔꯨꯛ ꯌꯥꯔꯨꯔꯕ ꯑꯣꯖꯥꯅꯤ ꯑꯃꯗꯤ ꯍꯤꯔꯝ ꯑꯁꯤꯒ ꯃꯔꯤ ꯂꯩꯅꯕꯗ ꯑꯦꯋꯥꯔꯗ ꯀꯌꯥ ꯐꯪꯂꯛꯈ꯭ꯔꯕ ꯑꯣꯖꯥ ꯒꯨꯔꯨꯅꯤ꯫ ꯑꯦꯋꯥꯔꯗꯁꯤꯡ ꯑꯗꯨꯒꯤ ꯃꯅꯨꯡꯗ ꯚꯥꯔꯇꯤꯌ ꯗꯂꯤꯠ ꯁꯥꯍꯤꯇ꯭ꯌ ꯑꯦꯀꯥꯗꯦꯃꯤꯛꯅ ꯄꯤꯕ ꯗꯣꯛꯇꯔ ꯑꯝꯕꯦꯗꯀꯔ ꯐꯦꯂꯣꯁꯤꯞ ꯑꯦꯋꯥꯔꯗ, ꯃꯅꯤꯄꯨꯔ ꯁꯥꯍꯤꯇ꯭ꯌ ꯄꯔꯤꯁꯗ ꯏꯝꯐꯥꯜꯅ ꯄꯤꯕ ꯅꯥꯇ꯭ꯌꯚꯨꯁꯟ ꯑꯦꯋꯥꯔꯗ, ꯃꯅꯤꯄꯨꯔ ꯁ꯭ꯇꯦꯠ ꯀꯂꯥ ꯑꯦꯀꯥꯗꯦꯃꯤꯛ ꯏꯝꯐꯥꯜꯅ ꯄꯤꯕ ꯁ꯭ꯇꯦꯠ ꯀꯂꯥ ꯑꯦꯀꯥꯗꯦꯃꯤꯛ ꯑꯦꯋꯥꯔꯗ ꯑꯃꯗꯤ ꯃꯅꯤꯄꯨꯔ ꯁꯥꯍꯤꯇ꯭ꯌ ꯄꯔꯤꯁꯗ ꯏꯝꯐꯥꯜꯅ ꯄꯤꯕ ꯒꯨꯔꯨ ꯃꯩꯁꯅꯥꯝ ꯑꯃꯨꯕꯤ ꯁꯝꯃꯥꯟ ꯑꯦꯋꯥꯔꯗꯅꯤ꯫ ꯑꯣꯖꯥ ꯐꯨꯔꯤꯠꯁꯥꯕꯝ ꯆꯟꯗ꯭ꯔ ꯁꯤꯡ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯔꯤꯕ ꯋꯥꯡꯖꯤꯡ ꯁꯂꯨꯡꯐꯝ ꯃꯌꯥꯏ ꯂꯩꯀꯥꯏꯗꯒꯤ ꯂꯩꯈꯤꯗ꯭ꯔꯕ ꯐꯨꯔꯤꯠꯁꯥꯕꯝ ꯄꯨꯖꯥꯔꯤ ꯁꯤꯡ ꯑꯃꯗꯤ ꯂꯩꯈꯤꯗ꯭ꯔꯕꯤ ꯐꯨꯔꯤꯠꯁꯥꯕꯝ ꯑꯍꯟꯕꯤ ꯗꯦꯕꯤꯒꯤ ꯃꯆꯥꯅꯨꯄꯥꯅꯤ꯫ ꯑꯣꯖꯥ ꯑꯁꯤ ꯆꯠꯂꯤꯕ ꯆꯍꯤ ꯑꯁꯤꯗ ꯆꯍꯤ 84 ꯁꯨꯔꯛꯂ ꯐꯥꯎꯕꯗ ꯀꯂꯥ ꯑꯁꯤꯒ ꯃꯔꯤ ꯂꯩꯅꯕ ꯍꯤꯔꯝ ꯀꯌꯥꯗ ꯁꯔꯨꯛ ꯌꯥꯗꯨꯅ ꯂꯥꯛꯂꯤ ꯑꯃꯗꯤ ꯁꯪꯒꯤꯠ ꯅꯥꯇꯛ academic, new Delhi, Ministry of Culture, Government of Indiaꯅ organise ꯇꯧꯕ ꯒꯨꯔꯨ ꯁꯤꯛꯁ꯭ꯌ ꯄꯔꯝꯄꯔꯥꯒꯤ ꯃꯈꯥꯗ ꯀꯂꯥ ꯗꯤꯛꯁꯥ ꯍꯥꯏꯅ ꯇ꯭ꯔꯦꯅꯤꯡ ꯄ꯭ꯔꯣꯒ꯭ꯔꯥꯝ ꯄꯥꯡꯊꯣꯛꯂꯤꯕ ꯑꯁꯤꯗ ꯑꯣꯖꯥꯅ ꯃꯍꯩꯔꯣꯏ ꯀꯌꯥ ꯑꯃ ꯂꯝꯖꯤꯡ ꯂꯝꯇꯥꯛꯄꯤꯔꯤ꯫ ꯉꯜꯂꯤꯉꯩ ꯃꯇꯝꯗꯒꯤ ꯊꯣꯏꯗꯣꯛ ꯍꯦꯟꯗꯣꯛꯅ ꯃꯌꯥꯝꯅ ꯁꯛꯈꯪꯂꯕ ꯅꯠꯇ ꯁꯪꯀ꯭ꯔꯤꯇꯟ ꯑꯃꯗꯤ ꯒꯣꯁꯇ꯭ꯔ ꯂꯤꯂꯥ ꯑꯃꯗꯤ ꯒꯧꯔ ꯂꯤꯂꯥꯗ ꯁꯛꯈꯪꯂꯕ ꯑꯣꯖꯥ ꯒꯨꯔꯨꯒꯤ ꯃꯤꯡꯊꯣꯜ ꯐꯪꯂꯕ ꯑꯃꯗꯤ ꯑꯦꯋꯥꯔꯗ ꯀꯌꯥ ꯂꯧꯔꯛꯂꯕ ꯑꯩꯈꯣꯏꯒꯤ ꯄꯥꯕꯨꯡ ꯐꯨꯔꯤꯠꯁꯥꯕꯝ ꯆꯟꯗ꯭ꯔ ꯁꯤꯡꯒ ꯎꯅꯕꯩ ꯇꯥꯟꯖꯥ ꯑꯗꯨ ꯂꯧꯖꯒꯦ꯫ ꯄꯥꯕꯨꯡꯅ ꯄꯨꯟꯁꯤ ꯂꯝꯕꯤ ꯑꯃꯗꯤ ꯑꯥꯔꯠꯀꯤ ꯂꯝꯕꯤꯗ ꯀꯔꯝꯅ ꯈꯣꯡꯗꯥꯔꯛꯄꯅꯣ ꯍꯥꯏꯕꯗꯨ ꯑꯩꯈꯣꯏ ꯄꯨꯟꯅ ꯈꯪꯃꯤꯟꯅꯁꯤ꯫ ꯑꯍꯥꯟꯕꯃꯛꯇꯗ ꯄꯥꯕꯨꯡꯕꯨ ꯇꯔꯥꯝꯅ ꯑꯣꯛꯆꯔꯤ꯫ ꯊꯥꯒꯠꯆꯔꯤ꯫ ꯑꯩꯅ ꯃꯤꯌꯥꯝꯕꯨꯁꯨ ꯈꯨꯔꯨꯝꯖꯔꯤ꯫ ꯄꯥꯕꯨꯡ, ꯉꯁꯤꯗꯤ ꯀꯃꯥꯏ ꯀꯃꯥꯏ ꯇꯧꯔꯤꯒꯦ ꯃꯇꯝꯁꯦ? ꯍꯣꯏ, ꯍꯧꯖꯤꯛꯃꯛꯀꯤ ꯇꯧꯔꯤꯕ ꯃꯇꯝ ꯑꯁꯤꯒꯤ ꯍꯥꯏꯔꯒꯗꯤ ꯌꯥꯝꯅ ꯅꯨꯡꯉꯥꯏꯅꯤꯡꯉꯥꯏꯅꯤ, ꯊꯥꯒꯠꯅꯤꯡꯉꯥꯏ ꯑꯣꯏ꯫ ꯑꯗꯨꯕꯨ ꯍꯧꯖꯤꯛꯁꯤꯗ ꯃꯇꯝꯅ ꯄꯨꯔꯛꯄꯅ ꯁꯨꯝ ꯑꯍꯣꯡꯕ ꯈꯔꯗꯤ ꯁꯨꯝ ꯂꯥꯛꯑꯦꯕꯀꯣ꯫ ꯁꯨꯝ ꯂꯥꯛꯏ ꯀꯣ꯫ ꯃꯁꯤꯗ ꯅꯤꯡꯕ ꯈꯔꯗꯤ ꯀꯥꯏꯕ꯭ꯔꯥ ꯍꯥꯏꯅ ꯈꯜꯂꯤ ꯄꯨꯝꯅꯃꯛꯁꯤꯡꯁꯦ꯫ ꯍꯥꯏꯗꯤ ꯇꯧꯅꯤꯡꯕ ꯃꯌꯥꯝ ꯑꯃ ꯇꯧꯕ ꯐꯪꯍꯧꯗꯕ ꯃꯌꯥꯝꯁꯨ ꯌꯥꯎꯔꯝꯒꯅꯤꯀꯣ, ꯄꯥꯕꯨꯡ? ꯇꯧꯕ ꯐꯪꯍꯧꯗꯕ ꯃꯌꯥꯝ ꯑꯃ ꯌꯥꯎꯏ꯫ ꯄꯥꯡꯊꯣꯛꯀꯗꯧꯕ ꯊꯕꯛꯁꯨ ꯄꯥꯡꯊꯣꯛꯇꯗꯅ ꯃꯥꯡꯈꯤꯕ, ꯇꯣꯛꯈꯤꯕꯁꯨ ꯃꯌꯥꯝ ꯑꯃ ꯌꯥꯎꯏ꯫ ꯑꯩꯈꯣꯏꯅ ꯀꯔꯤꯕꯨ ꯍꯥꯏꯗꯧꯅꯣ ꯈꯪꯗꯦ꯫ ꯑꯗꯣ ꯃꯁꯤ ꯅꯣꯡꯗꯝꯕ ꯂꯥꯏ ꯃꯥꯅ ꯇꯝꯕꯅꯦꯅ ꯁꯨꯝ꯫ ꯑꯗꯣ ꯄꯥꯕꯨꯡꯁꯦ ꯑꯩꯈꯣꯏꯒꯤ ꯅꯠꯇ ꯁꯪꯀ꯭ꯔꯤꯇꯟ, ꯒꯣꯁꯇ꯭ꯔ ꯂꯤꯂꯥ ꯑꯃꯗꯤ ꯒꯧꯔ ꯂꯤꯂꯥꯗ ꯊꯣꯏꯗꯣꯛ ꯍꯦꯟꯗꯣꯛꯅ ꯁꯛ ꯈꯪꯂꯕ, ꯑꯣꯖꯥ ꯒꯨꯔꯨꯒꯤ ꯃꯤꯡꯊꯣꯜꯁꯨ ꯐꯪꯂꯕ ꯑꯩꯈꯣꯏꯒꯤ ꯄꯥꯕꯨꯡꯒꯤ, ꯍꯥꯏꯗꯤ ꯃꯤꯡꯆꯠꯁꯦ ꯑꯗꯨꯛꯀꯤ ꯃꯇꯤꯛ ꯌꯥꯝ ꯂꯩꯈ꯭ꯔꯦꯕꯀꯣ꯫ ꯑꯗꯣ ꯃꯁꯤꯒꯤ ꯈꯣꯡꯆꯠꯁꯦ, ꯍꯥꯏꯕꯗꯤ ꯀꯃꯥꯏꯅ ꯇꯧꯔꯒ ꯄꯥꯕꯨꯡꯅ ꯁꯤꯒꯤ ꯂꯝꯕꯤꯁꯤꯗ ꯈꯣꯡꯗꯥꯔꯛꯂꯤꯅꯣ ꯍꯥꯏꯕꯗꯣ ꯑꯍꯥꯟꯕꯃꯛꯇꯗ ꯃꯌꯥꯝꯗ ꯑꯝꯇꯪ ꯊꯝꯕꯤꯔꯝꯃꯨꯅꯦ, ꯄꯥꯕꯨꯡ꯫ ꯑꯩꯕꯨ ꯄꯣꯛꯄꯤꯕ ꯕꯕꯥꯁꯦ ꯒꯧꯔꯤꯌꯥ ꯙꯔꯃꯒꯤ ꯑꯣꯏꯅ ꯅꯣꯔꯠ ꯁꯪꯀꯤꯔꯇꯣꯟꯒꯤ ꯏꯁꯩ ꯁꯛꯄ ꯑꯐꯥꯎꯕ ꯅꯠꯇ꯭ꯔꯒꯁꯨ ꯑꯗꯨꯝꯕ ꯏꯁꯩ ꯁꯛꯄ ꯈꯨꯡꯒꯪꯁꯤꯒꯤ ꯑꯣꯏꯅꯗꯤ ꯑꯣꯖꯥ ꯑꯃ ꯑꯣꯏꯅ ꯂꯩꯔꯝꯃꯤ꯫ ꯑꯩꯕꯨ ꯕꯕꯥꯕꯨ ꯄꯣꯛꯄ ꯏꯕꯨꯕꯣꯛꯅ ꯂꯥꯏꯔꯤꯛ ꯊꯤꯕꯒꯤ ꯊꯕꯛ ꯇꯧꯔꯝꯃꯤ꯫ ꯃꯤꯡꯅ ꯀꯣꯏꯔꯦꯡ ꯀꯧꯈꯤ꯫ ꯑꯗꯨꯝꯍꯥꯏꯅ ꯏꯕꯨꯕꯣꯛꯁꯤꯅ ꯕꯕꯥꯗ, "ꯑꯉꯥꯡꯁꯦ ꯅꯪ ꯁꯦꯝꯃꯨ, ꯃꯥꯡꯍꯟꯈꯤꯅꯨ" ꯍꯥꯏꯗꯅ ꯏꯕꯨꯕꯣꯛꯅ ꯁꯨꯝ ꯇꯥꯛꯄꯤꯕꯒ ꯂꯣꯏꯅꯅ ꯕꯕꯥꯅ ꯑꯩꯁꯦ ꯅꯣꯔꯠ ꯁꯪꯀꯤꯔꯇꯣꯟꯒꯤ ꯏꯁꯩꯗ ꯏꯍꯥꯟ ꯍꯥꯟꯕꯗ ꯈꯔ ꯈꯔ ꯁꯨꯝ ꯇꯥꯛꯄꯤꯕ ꯇꯝꯕꯤꯕ ꯍꯧꯔꯛꯑꯦ꯫ ꯑꯗꯒꯤ ꯃꯊꯪꯗ ꯑꯩꯒꯤ ꯂꯩꯀꯥꯏꯁꯤꯗ ꯂꯤꯂꯥ ꯑꯃ ꯀꯠꯂꯛꯑꯦ, ꯒꯧꯔ ꯂꯤꯂꯥ ꯀꯠꯂꯛꯑꯦ꯫ ꯑꯗ ꯑꯗꯨꯒꯤ ꯂꯤꯂꯥ ꯇꯝꯕꯤꯕ ꯂꯥꯛꯄ ꯑꯣꯖꯥꯁꯦ ꯊꯦꯡꯅꯕꯗꯒꯤ ꯏꯕꯨꯕꯣꯛꯁꯤꯅ, "ꯁꯤ ꯑꯣꯖꯥꯁꯤꯒꯤ ꯃꯇꯨꯡ ꯏꯜꯂꯒ ꯅꯪ ꯑꯗꯨꯝ ꯂꯤꯂꯥꯁꯦ ꯇꯝꯃꯨꯁꯣ ꯆꯠꯂꯣ, ꯁꯤ ꯀꯥꯟꯅꯅꯤ ꯍꯌꯦꯡ ꯅꯪ ꯑꯍꯜ ꯑꯣꯏꯔꯀꯥꯟꯗ" ꯍꯥꯏꯗꯅ ꯏꯕꯨꯕꯣꯛꯅ ꯍꯥꯏꯔꯒ, ꯑꯗꯨꯃꯥꯏꯅ ꯇꯧꯗꯅ ꯑꯩ ꯅꯤꯄꯥ ꯄꯥꯂꯥꯁꯨ, ꯒꯧꯔ ꯂꯤꯂꯥꯁꯤꯗ ꯆꯪꯉꯤꯁꯦ ꯌꯥꯝ ꯌꯥꯝꯈ꯭ꯔꯦ ꯏꯆꯥꯇꯣꯝꯕꯤ꯫ ꯅꯤꯄꯥ ꯄꯥꯂꯥ ꯑꯃꯁꯨ ꯆꯪꯉꯤꯗꯣ꯫ ꯅꯤꯄꯥ ꯄꯥꯂꯥꯁꯤꯒꯤ ꯃꯅꯨꯡꯗ ꯆꯨꯝꯅ ꯁꯨꯝ ꯈꯖꯤꯛ ꯈꯔꯥꯛꯀꯤ ꯅꯠꯇꯅ ꯔꯥꯒ ꯑꯆꯧꯕ ꯍꯥꯏꯕꯅꯆꯤꯡꯕ ꯑꯗꯨꯝꯕ ꯑꯔꯨ ꯑꯔꯨꯕ ꯄꯣꯠꯁꯤꯡ ꯂꯩꯔꯤꯑꯕ, ꯄꯔꯝꯄꯔꯥꯒꯤ ꯑꯣꯏꯕ꯫ ꯑꯗꯨꯝꯕ ꯄꯣꯠꯁꯤꯡꯗꯨꯁꯨ ꯑꯗꯨꯝ ꯌꯥꯎꯕ ꯄꯣꯠꯅꯤꯅ, ꯑꯗꯒꯤ ꯃꯉꯣꯟꯗ ꯌꯥꯝꯅ ꯌꯥꯎꯈ꯭ꯔꯦ ꯒꯧꯔ ꯂꯤꯂꯥꯒꯤ ꯃꯅꯨꯡꯁꯤꯗꯩꯁꯤꯗ꯫ ꯃꯁꯤꯒꯤ ꯄꯣꯠꯁꯦ ꯅꯪ ꯍꯩꯅꯕ ꯇꯝꯍꯧꯔꯗꯤ ꯅꯪ ꯍꯌꯦꯡ ꯃꯤ ꯑꯃ ꯑꯣꯏꯕ ꯍꯥꯏꯕꯗꯣ ꯅꯪ ꯑꯗꯨꯝ ꯏꯔꯥꯏ ꯂꯥꯏꯅ ꯑꯣꯏꯒꯅꯤ꯫ ꯅꯪ ꯑꯁꯤ ꯍꯩꯍꯧ ꯍꯥꯏꯅ ꯑꯣꯖꯥꯁꯤꯒꯤ ꯃꯃꯤꯡꯅ ꯆꯔꯥꯡꯄꯥꯠ ꯃꯃꯥꯡꯗ ꯏꯆꯝ ꯈꯨꯅꯧ ꯍꯥꯏꯕ ꯀꯧꯕ ꯈꯨꯜ ꯑꯃ ꯂꯩ꯫ ꯈꯨꯟꯗꯨꯗꯒꯤ ꯀꯣꯏꯖꯝꯅꯤ ꯑꯣꯖꯥꯁꯤꯒꯤ ꯌꯨꯝꯅꯥꯛꯅ ꯏꯕꯣꯇꯣꯝꯕꯤ ꯀꯧꯏ꯫ ꯒꯨꯔꯨꯁꯤ ꯂꯩꯈꯤꯗ꯭ꯔꯦ ꯍꯧꯖꯤꯛ꯫ ꯃꯥꯗꯤ ꯍꯧꯖꯤꯛ ꯂꯩꯔꯗꯤ ꯌꯥꯝꯅ ꯑꯦꯋꯥꯔꯗꯁꯤ ꯑꯉꯛꯄꯗ ꯑꯣꯏꯔꯒꯗꯧꯕꯅꯤ꯫ ꯑꯗꯨꯃꯥꯏꯅ ꯇꯧꯔꯒ ꯑꯣꯖꯥꯁꯤꯅ ꯑꯩꯕꯨ ꯑꯃꯨꯛ ꯃꯥꯅ ꯇꯝꯕꯤꯕ ꯌꯥꯕ ꯁꯨꯝ ꯇꯝꯕꯤꯔꯒ ꯂꯤꯂꯥꯁꯤ ꯁꯥꯟꯅꯕ ꯃꯇꯝꯗꯗꯤ ꯉꯥꯉꯣꯝꯒꯤ ꯑꯣꯖꯥ ꯖꯨꯒꯤꯟꯗ꯭ꯔꯣ ꯍꯥꯏꯕ ꯅꯥꯒꯥꯃꯄꯥꯟꯒꯤ ꯀꯣ, ꯑꯩꯒꯤ ꯒꯨꯔꯨꯁꯤꯅ ꯂꯤꯂꯥꯁꯤ ꯁꯥꯟꯅꯩ, ꯃꯄꯥ ꯁꯥꯏ꯫ ꯑꯁꯨꯃꯥꯏꯅ ꯇꯧꯔꯒ ꯂꯤꯂꯥꯁꯤ ꯁꯥꯟꯅꯕꯗꯒꯤ ꯑꯣꯖꯥꯁꯤꯗ ꯑꯩꯁꯦ ꯑꯃꯨꯛ ꯄꯨꯔꯦꯔꯒ ꯁꯤꯟꯅꯕꯅꯦ꯫ ꯑꯩꯁꯦ ꯑꯗꯨꯗꯤ ꯉꯥꯉꯣꯝꯗ ꯑꯗꯨꯝ ꯂꯩꯈ꯭ꯔꯦ ꯑꯩꯁꯦ ꯑꯗꯨꯝ꯫ ꯆꯍꯤ 7, 8, 10 ꯂꯩꯈ꯭ꯔꯦ ꯉꯥꯉꯣꯝꯗ, ꯅꯥꯒꯥꯃꯄꯥꯟꯗ꯫ ꯑꯗꯨꯃꯥꯏꯅ ꯇꯧꯔꯒ ꯑꯩ ꯂꯤꯂꯥꯁꯤ ꯇꯝꯃꯛꯄꯅꯦ꯫ ꯍꯥꯏꯗꯤ ꯑꯗꯨꯃꯥꯏꯅ ꯇꯧꯔꯒ ꯈꯣꯡꯗꯥꯔꯛꯏꯕꯀꯣ꯫ ꯍꯣꯏ꯫ ꯍꯥꯏꯕꯗꯤ ꯑꯄꯣꯛꯄ ꯑꯩꯈꯣꯏꯒꯤ ꯄꯥꯕꯨꯡꯒꯤ ꯕꯕꯥꯅ ꯑꯗꯨꯒꯤ ꯏꯊꯤꯜꯗꯒꯤ ꯍꯥꯏꯕ ꯇꯥꯔꯦꯀꯣ꯫ ꯍꯣꯏ꯫ ꯍꯥꯏꯗꯤ ꯃꯍꯥꯛꯁꯨ ꯑꯩꯈꯣꯏꯒꯤ ꯄꯥꯕꯨꯡ ꯂꯥꯏꯑꯣꯏꯈ꯭ꯔꯕ ꯄꯥꯕꯨꯡꯕꯨꯁꯨ, ꯍꯥꯏꯗꯤ ꯄꯥꯕꯨꯡꯒꯤ ꯕꯕꯥꯕꯨꯀꯣ, ꯑꯗꯨꯁꯨ ꯅꯠꯇ ꯁꯪꯀ꯭ꯔꯤꯇꯟꯒꯤ ꯌꯥꯝꯅ ꯐꯥꯎꯔꯕ ꯃꯤꯑꯣꯏ ꯑꯃꯅꯦꯅꯁꯨ ꯑꯩꯈꯣꯏ ꯇꯥꯖꯔꯤꯀꯣ, ꯄꯥꯕꯨꯡꯅ ꯍꯥꯏꯕꯤꯕꯗꯀꯣ꯫ ꯑꯗꯣ ꯄꯥꯕꯨꯡꯒꯤ, ꯍꯥꯏꯗꯤ ꯑꯄꯣꯛꯄꯒꯤ ꯃꯤꯡꯁꯦ, ꯑꯗꯨꯒ ꯑꯄꯣꯛꯄꯤꯒꯤ ꯃꯤꯡꯒ ꯑꯝꯇꯪ ꯍꯥꯏꯕꯤꯔꯝꯃꯨꯅꯦ, ꯑꯗꯨꯒ ꯂꯩꯐꯝꯁꯤꯒꯅꯦ, ꯄꯥꯕꯨꯡꯒꯤ ꯂꯩꯐꯝꯁꯤꯒ ꯑꯝꯇꯪ ꯍꯥꯏꯕꯤꯔꯝꯃꯨ꯫ ꯍꯣꯏ, ꯑꯩ ꯄꯣꯛꯄ ꯕꯕꯥꯅ ꯐꯨꯔꯤꯁꯥꯕꯝ ꯕꯨꯖꯥꯔꯤ ꯀꯧꯏ꯫ ꯑꯗꯒꯤ ꯑꯩꯕꯨ ꯄꯣꯛꯄꯤꯕꯤ ꯏꯃꯥꯅ ꯑꯁꯦꯝ ꯅꯤꯉꯣꯜ ꯐꯨꯔꯤꯁꯥꯕꯝ ꯑꯣꯡꯕꯤ ꯑꯍꯝꯕꯤ ꯗꯦꯕꯤ ꯀꯧꯏ꯫ ꯁꯤꯃꯛ ꯁꯤ ꯂꯩꯔꯤꯕ ꯐꯣꯇꯣꯁꯤ ꯑꯩ ꯄꯣꯛꯄ ꯏꯃꯥꯅꯤ꯫ ꯑꯗꯨꯅ ꯏꯃꯥꯅꯒ ꯕꯕꯥꯒꯅ ꯄꯣꯛꯄꯤꯔꯒ ꯃꯈꯣꯏ ꯑꯅꯤꯅ ꯑꯩꯕꯨ ꯁꯦꯝꯕꯤꯔꯝꯕꯅꯤ꯫ ꯑꯗꯨꯅ ꯑꯩꯈꯣꯏ ꯃꯤꯑꯣꯏꯕꯅ ꯈꯟꯒꯗꯧꯕ ꯄꯣꯠ ꯈꯔ ꯇꯥꯏꯕꯪ ꯃꯤꯅ ꯍꯦꯛ ꯀꯥꯎꯊꯣꯛꯄ ꯑꯃꯁꯨ ꯍꯦꯛ ꯇꯧꯔꯕꯅꯤ꯫ ꯍꯧꯖꯤꯛ ꯖꯨꯒꯁꯤꯗ, ꯃꯥꯅꯦ, ꯃꯇꯝꯁꯤꯗ꯫ ꯃꯥꯅꯦ꯫ ꯏꯄꯥ ꯏꯃꯥ ꯂꯥꯏꯅꯦꯅ ꯍꯥꯏꯔꯤꯁꯦ, ꯂꯥꯏꯗꯤ ꯑꯁꯦꯡꯕꯗꯤ ꯃꯣꯏꯅꯦꯕ꯫ ꯃꯣꯏꯁꯤ ꯌꯥꯝ ꯅꯤꯡꯒꯗꯧꯕꯅꯦꯕ ꯑꯩꯈꯣꯏꯅ꯫ ꯃꯗꯨ ꯍꯧꯖꯤꯛ ꯑꯩꯒꯤ ꯒꯨꯔꯨ ꯄꯔꯝꯄꯔꯥ ꯁꯤꯁ꯭ꯌꯁꯤ ꯂꯥꯛꯄ ꯃꯇꯝꯗ ꯑꯉꯥꯡꯁꯤꯡꯁꯤꯗ ꯐꯥꯎꯕ ꯑꯩ ꯁꯨꯝ ꯇꯥꯛꯏꯅꯤ꯫ ꯍꯦ, ꯁꯤ ꯂꯥꯏ ꯑꯗꯨꯅ ꯁꯤꯅꯤ, ꯃꯤ ꯑꯗꯨꯅ ꯁꯤꯅꯤ, ꯏꯄꯥ ꯑꯗꯨꯅ ꯁꯤꯅꯤ, ꯏꯃꯥ ꯑꯗꯨꯅ ꯁꯤꯅꯤ, ꯒꯨꯔꯨꯅ ꯁꯤꯅꯤ꯫ ꯑꯩꯅ ꯑꯩ ꯇꯧꯒꯗꯧꯕ ꯊꯕꯛꯁꯦ ꯑꯩ ꯁꯤꯃ ꯍꯥꯟꯅ ꯈꯪꯕ ꯗꯔꯀꯥꯔ ꯑꯣꯏ꯫ ꯑꯩ ꯈꯪꯉ ꯃꯈꯥꯗ ꯃꯊꯪ ꯃꯊꯪ ꯃꯌꯥꯝꯗꯨ ꯈꯪꯒꯗꯧꯕꯅꯤ, ꯇꯧꯒꯗꯧꯕꯅꯤ ꯍꯥꯏꯅ ꯑꯩꯅ ꯁꯨꯝ ꯋꯥꯔꯤꯕꯨ ꯁꯨꯝ ꯃꯣꯏꯗ ꯏꯁꯩ ꯇꯝꯕꯤꯕ, ꯖꯒꯣꯏ ꯇꯝꯕꯤꯕꯒꯤ ꯃꯔꯛꯇ ꯑꯋꯥꯕ ꯄꯣꯊꯥꯕ ꯃꯇꯝꯗ ꯁꯨꯃꯥꯏ ꯁꯨꯝ ꯂꯤꯔꯤꯃꯤꯅꯦ, ꯏꯆꯟ ꯇꯣꯝꯕꯤ꯫ ꯑꯗꯨ ꯍꯥꯏꯗꯤ ꯏꯄꯥ ꯏꯃꯥꯗꯤ ꯃꯤꯠꯅ ꯎꯕ ꯂꯥꯏꯅꯤꯅ ꯍꯥꯏꯅꯔꯤꯕꯅꯤꯀꯣ꯫ ꯂꯥꯏꯅꯤꯗꯤ ꯍꯥꯏꯔꯒ ꯈꯪꯗꯤ ꯈꯪꯗ꯭ꯔꯦꯕ ꯃꯣꯏ꯫ ꯂꯥꯏꯅꯤ ꯇꯝꯃꯣ ꯍꯥꯏꯕ ꯆꯤꯟꯗꯇ ꯍꯥꯏꯈꯤꯕ, ꯑꯗꯨꯒ ꯄꯣꯠꯇꯤ ꯈꯪꯍꯧꯗꯕ꯫ ꯑꯗꯨ ꯃꯁꯦ ꯏꯄꯥ ꯏꯃꯥꯁꯤꯗꯤ ꯇꯁꯦꯡꯕꯃꯛꯇꯤ ꯂꯥꯏꯅꯦ, ꯏꯆꯥ ꯇꯣꯝꯕꯤ꯫ ꯄꯥꯕꯨꯡ꯫ ꯁꯤꯗꯤ ꯃꯣꯏꯗꯤ ꯂꯥꯏꯅꯦ꯫ ꯃꯥꯒ ꯂꯩꯔꯝꯗ꯭ꯔꯕ, ꯑꯗꯩ ꯌꯦꯡꯉꯨꯀꯣ, ꯉꯁꯤ ꯍꯥꯏꯕ ꯑꯃꯅꯦ, ꯍꯌꯦꯡ ꯍꯥꯏꯕ ꯑꯃꯅꯦ, ꯍꯪꯆꯤꯠ ꯍꯥꯏꯕ ꯑꯃ ꯂꯩꯔꯦꯀꯣ꯫ ꯑꯗꯩ ꯁꯔꯒ ꯍꯥꯏꯕ ꯑꯃꯅꯦ, ꯃꯔꯇ ꯍꯥꯏꯕ ꯑꯃꯅꯦ, ꯄꯥꯇꯥꯜ ꯍꯥꯏꯕ ꯑꯃꯅꯦ꯫ ꯃꯔꯣꯜ ꯑꯍꯨꯝꯅꯦꯕ ꯂꯩꯔꯤꯁꯦ꯫ ꯑꯗꯣ ꯁꯔꯒ, ꯃꯔꯇ, ꯄꯥꯇꯥꯜ, ꯉꯁꯤ, ꯍꯌꯦꯡ, ꯍꯪꯆꯤꯠ, ꯃꯉꯥꯡ, ꯂꯨꯋꯥꯡ, ꯈꯨꯃꯟ, ꯕ꯭ꯔꯍ꯭ꯃꯥ, ꯕꯤꯁꯅꯨ, ꯃꯍꯦꯁꯣꯔ, ꯏꯄꯥ, ꯏꯃꯥ, ꯑꯩ꯫ ꯏꯄꯥ ꯏꯃꯥ ꯂꯩꯔꯝꯗ꯭ꯔꯗꯤ ꯑꯩꯈꯣꯏ ꯏꯄꯥ ꯏꯆꯥ ꯑꯩꯈꯣꯏꯅ ꯍꯧꯖꯤꯛ ꯇꯧꯔꯤꯕ ꯄꯥꯡꯊꯣꯛꯏꯕ ꯊꯕꯛ ꯄꯨꯝꯅꯃꯛꯁꯤꯡꯁꯦ ꯑꯝꯇ ꯉꯝꯃꯣꯏꯕ ꯑꯩꯈꯣꯏ꯫ ꯃꯥꯅꯦ, ꯃꯥꯅꯦ꯫ ꯑꯗꯨꯅ ꯌꯥꯔꯤꯃꯈꯩ ꯍꯥꯏꯗꯤ ꯏꯄꯥ ꯏꯃꯥꯕꯨ ꯏꯄꯥ ꯏꯃꯥꯁꯦ ꯅꯤꯡꯁꯤꯀꯣ꯫ ꯑꯩꯈꯣꯏꯅ ꯌꯥꯝꯅ ꯆꯦꯛꯁꯤꯟꯅ ꯅꯤꯡꯖꯕ, ꯈꯨꯔꯨꯝꯖꯕꯁꯦ ꯇꯥꯏꯕꯪ ꯃꯤ ꯑꯩꯈꯣꯏꯅ ꯃꯊꯧ ꯇꯥꯏꯌꯦꯕ꯫ ꯑꯗꯣ ꯑꯩꯈꯣꯏꯒꯤ ꯄꯥꯕꯨꯡꯒꯤ ꯄꯣꯛꯐꯝ ꯂꯩꯐꯝꯁꯦ ꯁꯤꯝꯇꯪ ꯍꯥꯏꯕꯤꯔꯝꯃꯨ, ꯄꯥꯕꯨꯡ꯫ ꯑꯩꯒꯤ ꯄꯣꯛꯐꯝ ꯂꯝꯗꯝꯁꯤ ꯁꯂꯨꯡꯐꯝ, ꯍꯥꯏꯗꯤ ꯊꯧꯕꯥꯜ ꯁꯕ ꯗꯤꯕꯤꯖꯟ ꯍꯥꯏꯔꯦ, ꯁꯂꯨꯡꯐꯝ ꯃꯌꯥꯏ ꯂꯩꯀꯥꯏ ꯍꯥꯏꯔꯦ꯫ ꯑꯗꯨꯃꯥꯏꯅ ꯇꯧꯔꯒ, ꯑꯗꯩ ꯑꯅꯧꯕ ꯂꯣꯟꯖꯨꯗ ꯂꯣꯀꯦꯜ ꯅꯨꯡꯒꯦꯜ ꯀꯥꯏꯅ, ꯑꯗꯩ ꯍꯩꯔꯣꯛ ꯀꯦꯟꯗ꯭ꯔ, ꯍꯧꯖꯤꯛꯇꯤ ꯍꯩꯔꯣꯛ ꯀꯦꯟꯗ꯭ꯔ ꯍꯥꯏꯔꯦ꯫ ꯍꯩꯔꯣꯛ ꯀꯦꯟꯗ꯭ꯔ ꯑꯣꯟꯈ꯭ꯔꯦꯕꯀꯣ꯫ ꯍꯩꯔꯣꯛ ꯀꯦꯟꯗ꯭ꯔ, ꯁꯤ ꯀꯦꯟꯗ꯭ꯔꯁꯤ ꯌꯥꯝ ꯆꯥꯎꯋꯤ꯫ ꯆꯟꯗ꯭ꯔꯈꯣꯡ, ꯑꯗꯨ ꯍꯦꯛꯇ ꯂꯩꯈ꯭ꯔꯤꯕ ꯁꯥꯡꯈ꯭ꯔꯕ ꯂꯝꯁꯤꯕꯨ ꯂꯩ, ꯍꯦꯛꯇ ꯄꯦꯆꯤ ꯅꯨꯡꯆꯤꯒꯥꯁꯤ ꯁꯤ ꯂꯣꯏ ꯀꯣꯜꯂꯛꯏꯅꯦ꯫ ꯁꯨꯃꯥꯏꯅ ꯇꯧꯔ ꯌꯥꯝ ꯆꯥꯎꯕ ꯑꯗꯨꯝꯕ ꯀꯦꯟꯗ꯭ꯔ ꯑꯃꯗ ꯑꯩꯁꯤ ꯄꯣꯛꯎꯔꯦ ꯀꯣ꯫ ꯉꯁꯤꯅꯤ ꯑꯩ ꯄꯣꯛꯐꯝ ꯂꯝꯗꯝꯁꯦ꯫ ꯑꯗꯨꯒ ꯄꯥꯕꯨꯡꯒꯤ ꯏꯆꯥꯅ ꯀꯌꯥ ꯀꯌꯥ, ꯍꯥꯏꯗꯤ ꯀꯌꯥ ꯁꯨꯕꯒꯦ ꯍꯥꯏꯕꯗꯣ ꯑꯗꯨ꯫ ꯑꯩꯒꯤ ꯏꯆꯥꯁꯤ, ꯏꯆꯥꯅꯨꯄꯤꯅ ꯑꯍꯟꯅꯤ, ꯏꯆꯥꯅꯨꯄꯤ ꯑꯍꯨꯝ, ꯏꯆꯥꯅꯨꯄꯥ ꯑꯅꯤ꯫ ꯑꯗꯨ ꯏꯆꯥꯅꯨꯄꯤ ꯊꯕꯛ ꯇꯧꯕꯅ, ꯑꯩꯒꯤ ꯏꯆꯥꯅꯨꯄꯤ ꯑꯍꯟꯗꯣ ꯑꯍꯥꯟꯕꯗ ꯅꯨꯄꯤꯒꯤ ꯄ꯭ꯔꯙꯥꯟ ꯂꯦꯞꯄ ꯂꯥꯛꯄ ꯃꯇꯝꯗ ꯄ꯭ꯔꯙꯥꯟ ꯂꯦꯞꯄꯝꯃꯤ꯫ ꯑꯗꯣ ꯏꯆꯥꯗꯣ ꯄꯨꯟꯁꯤꯈꯤꯗ꯭ꯔꯦ, ꯂꯩꯈꯤꯗ꯭ꯔꯦ ꯍꯧꯖꯤꯛ ꯀꯣ꯫ ꯑꯗꯒꯤ ꯑꯩ ꯏꯆꯥꯅꯨꯄꯤ ꯑꯇꯣꯝꯕꯤꯁꯦ, ꯃꯣꯏ ꯃꯉꯥ ꯄꯣꯛꯄꯒꯤ ꯑꯇꯣꯝꯕꯤꯅꯤ, ꯅꯣꯡꯃꯩꯕꯨꯡꯗ ꯑꯣꯡꯉꯤꯕꯁꯤ꯫ ꯆꯛꯄ꯭ꯔꯝ ꯕꯩꯔꯛ ꯉꯁꯥꯏ ꯌꯥꯎꯈꯤꯕꯗꯣ, ꯆꯛꯄ꯭ꯔꯝ ꯕꯩꯔꯛ ꯅꯣꯡꯃꯩꯕꯨꯡꯗꯣ ꯑꯗꯨꯗ ꯑꯣꯡꯉꯤ꯫ ꯁꯤꯅ ꯃꯥꯅ ꯍꯧꯖꯤꯛꯁꯤ ꯑꯩꯅ ꯄꯥꯝꯖꯔꯨꯕ, ꯇꯧꯖꯔꯨꯕ ꯑꯥꯔꯠꯀꯤ ꯂꯝꯕꯤꯁꯤꯗꯩꯁꯤꯗ ꯏꯆꯥꯁꯤ ꯈꯣꯡꯗꯥꯕꯤꯔꯛꯇꯅ, ꯏꯆꯥꯁꯤꯅ ꯑꯩꯒꯤ ꯇꯨꯡ ꯏꯜꯂꯛꯑꯦ ꯍꯥꯏꯇꯥꯔꯦ꯫ ꯑꯗꯨꯃꯥꯏꯅ ꯇꯧꯔꯒ ꯃꯥꯅ ꯄꯨꯝꯅꯃꯛꯁꯤꯡꯁꯦ ꯍꯧꯖꯤꯛꯁꯤ ꯑꯩꯒꯤꯗꯃꯛꯇ ꯅꯨꯡꯉꯥꯏꯕ, ꯀꯔꯤ ꯍꯥꯏꯅꯤ, ꯁꯦꯟꯒꯤ ꯊꯨꯝꯒꯤ ꯅꯠꯇꯕ, ꯑꯩꯒꯤ ꯑꯄꯥꯝꯖꯕ ꯂꯝꯁꯤꯗ ꯋꯥꯠꯇ ꯄꯥꯗꯕ ꯍꯥꯏꯕ ꯄꯣꯠꯇꯣ ꯍꯥꯏꯗꯤ ꯑꯃꯃꯨꯛ ꯍꯟꯖꯜꯂꯛꯑꯦꯅꯀꯣ꯫ ꯃꯥꯅ ꯄꯤꯗꯅ ꯑꯩ ꯅꯨꯡꯉꯥꯏꯔꯒ ꯑꯩ ꯍꯧꯖꯤꯛ ꯑꯩ ꯍꯤꯡꯉꯤꯁꯦ ꯃꯥꯏ ꯃꯄꯥꯟꯗꯒꯤ ꯍꯤꯡꯉꯤꯃꯦꯅ ꯑꯩ ꯈꯟꯖꯔꯤꯃꯤꯅꯦ, ꯆꯥꯇꯣꯝꯕꯤ ꯀꯣ꯫ ꯍꯥꯏꯕꯗꯤ ꯄꯥꯕꯨꯡꯁꯨ ꯑꯄꯣꯛꯄ, ꯍꯥꯏꯗꯤ ꯕꯕꯥꯗꯒꯤ ꯑꯗꯨꯒꯤ ꯏꯊꯤꯜꯗꯣ ꯂꯧꯔꯛꯄꯅꯦꯕꯀꯣ꯫ ꯑꯗꯩ ꯍꯧꯖꯤꯛꯅ ꯑꯃꯨꯛ ꯏꯆꯥꯅꯨꯄꯤꯗ ꯑꯃꯨꯛ ꯂꯧꯔꯦꯕꯀꯣ꯫ ꯂꯧꯔꯦꯕ꯫ ꯍꯥꯏꯗꯤ ꯁꯔꯀꯜ ꯂꯥꯛꯇꯣꯔꯤꯕꯀꯣ꯫ ꯑꯗꯣ ꯄꯥꯕꯨꯡꯒꯤ ꯂꯣꯏꯅꯕꯤꯒꯤ ꯃꯤꯡꯒ ꯑꯝꯇꯪ ꯍꯥꯏꯕꯤꯌꯨꯕ꯫ ꯃꯣꯏꯔꯥꯡꯊꯦꯝ ꯅꯤꯉꯣꯟ ꯅꯨꯡꯁꯤꯔꯩ꯫ ꯃꯣꯏꯔꯥꯡꯊꯦꯝ ꯅꯤꯉꯣꯟ ꯅꯨꯡꯁꯤꯔꯩꯀꯣ꯫ ꯅꯨꯡꯁꯤꯔꯩ꯫ ꯃꯤꯡꯁꯨ ꯌꯥꯝ ꯐꯖꯩꯀꯣ, ꯄꯥꯕꯨꯡ꯫ ꯍꯣꯏ꯫ ꯑꯗꯣ ꯄꯥꯕꯨꯡꯒꯤ ꯍꯥꯏꯗꯤ ꯄꯨꯟꯁꯤ ꯋꯥꯔꯤꯁꯤꯗꯀꯣ, ꯉꯁꯥꯏꯒꯤ ꯑꯥꯔꯠꯀꯤ ꯂꯝꯕꯤꯁꯤꯗ ꯈꯣꯡꯗꯥꯔꯛꯄꯁꯤꯗꯀꯣ, ꯑꯩꯈꯣꯏꯒꯤ ꯄꯥꯕꯨꯡꯒꯤ ꯂꯣꯏꯅꯕꯤꯅ, ꯍꯥꯏꯗꯤ ꯏꯃꯥ ꯍꯥꯏꯕ ꯇꯥꯔꯦ, ꯁꯤꯅ ꯑꯩꯈꯣꯏꯒꯤ ꯀꯌꯥꯃꯨꯛ ꯍꯥꯏꯗꯤ ꯁꯞꯄꯣꯔꯠꯁꯦ ꯇꯧꯕꯤꯔꯛꯀꯦ ꯍꯥꯏꯕꯗꯣ, ꯍꯥꯏꯗꯤ ꯃꯇꯝꯗꯨꯗ ꯑꯉꯥꯡꯁꯨ ꯂꯩꯔꯕꯅꯤ, ꯑꯗꯒꯤ ꯌꯨꯝꯁꯨ ꯄꯥꯜꯂꯨꯕꯅꯤꯅ ꯌꯨꯝꯁꯨ ꯄꯨꯗꯕ ꯌꯥꯔꯝꯃꯣꯏꯅ ꯈꯜꯂꯤꯀꯣ꯫ ꯑꯗꯣ ꯀꯃꯥꯏꯅ ꯇꯧꯅ, ꯍꯥꯏꯗꯤ ꯀꯃꯥꯏꯅ ꯇꯧꯔꯒ, ꯍꯥꯏꯗꯤ ꯃꯁꯤꯒꯤ ꯑꯦꯋꯥꯔꯗ ꯂꯧꯔꯛꯈꯤꯕ, ꯑꯗꯒꯤ ꯄꯥꯕꯨꯡꯒꯤ ꯏꯁꯩ ꯂꯤꯂꯥ ꯀꯣ, ꯁꯤ ꯃꯌꯥꯝꯁꯦ ꯀꯃꯥꯏꯅ ꯇꯧꯔꯒ ꯂꯥꯛꯈꯤ, ꯀꯃꯥꯏꯅ ꯇꯧꯔꯒ ꯁꯞꯄꯣꯔꯠꯁꯦ ꯇꯧꯕꯤꯒꯦ ꯍꯥꯏꯕꯗꯣ ꯑꯗꯨꯝꯇꯪ ꯍꯥꯏꯕꯤꯔꯝꯃꯨ꯫ ꯑꯩꯒꯤ ꯃꯃꯥꯅ ꯑꯩꯒꯤꯗꯃꯛꯇ ꯏꯇꯦꯡ ꯄꯥꯡꯕꯤꯔꯛꯄꯗꯤ ꯀꯔꯤꯕꯨ ꯍꯥꯏꯔꯨꯔꯅꯤ? ꯍꯥꯏꯔꯨꯅꯤꯡꯉꯥꯏ ꯂꯩꯇꯦ꯫ ꯌꯥꯝꯈ꯭ꯔꯕ꯫ ꯃꯥꯅ ꯁꯨꯝ ꯑꯩꯅ ꯃꯍꯩ ꯇꯝꯕ ꯍꯥꯏꯕ ꯃꯤꯁꯤꯗꯤ ꯑꯃꯔꯣꯝꯗꯗꯤ ꯑꯉꯥꯎꯕꯅꯤꯅꯦ꯫ ꯊꯕꯛꯁꯨ ꯈꯔ ꯇꯟꯒꯨꯝ ꯇꯧꯏ꯫ ꯍꯥ? ꯆꯥꯕꯅ ꯑꯍꯥꯎꯕ ꯆꯥꯅꯤꯡꯕ, ꯑꯗꯒꯤ ꯆꯠꯄꯁꯨ ꯂꯦꯞꯇꯕ꯫ ꯑꯗꯨꯃꯥꯏꯅ ꯇꯧꯕ ꯃꯇꯝꯁꯤꯗ ꯃꯥꯅ ꯑꯗꯨꯝ ꯌꯨꯝꯁꯤꯗ ꯏꯁꯩꯒꯤ ꯑꯣꯏꯔꯣ, ꯃꯤ ꯂꯥꯛꯄꯒꯤ ꯑꯣꯏꯔꯣ, ꯑꯗꯩ ꯄꯨꯝꯅꯃꯛꯁꯤꯡꯁꯤ ꯃꯥꯅ ꯉꯥꯛꯄꯤ ꯁꯦꯟꯕꯤꯔꯦꯔꯒ ꯇꯧꯕꯤꯔꯛꯄꯅꯤ꯫ ꯏꯕꯦꯝꯃ ꯀꯣ, ꯂꯣꯏꯅꯅ ꯍꯧꯖꯤꯛ ꯐꯥꯎꯕꯗꯁꯨ ꯑꯗꯨꯒꯤ ꯊꯕꯛꯇꯣ ꯑꯗꯨꯃꯛ ꯇꯧꯕꯤꯔꯤ꯫ ꯑꯩꯈꯣꯏꯁꯤ ꯆꯍꯤꯁꯨ ꯌꯥꯝꯃꯃꯤꯅ, ꯆꯍꯤ ꯌꯥꯝꯕꯗꯤ ꯃꯤꯁꯤ ꯑꯉꯥꯎꯕꯤ ꯑꯉꯥꯎꯕ ꯑꯣꯏꯔꯛꯏꯅꯦ꯫ ꯑꯉꯥꯡ ꯑꯣꯟꯁꯤꯜꯂꯛꯏ ꯍꯥꯏꯕꯅꯤꯀꯣ꯫ ꯑꯉꯥꯡ ꯑꯣꯟꯁꯤꯜꯂꯛꯑꯦꯕ꯫ ꯄꯥꯕꯨꯡ꯫ ꯑꯉꯥꯡ ꯑꯣꯟꯁꯤꯜꯂꯛꯑꯦꯕ꯫ ꯑꯗꯨꯅ ꯑꯉꯥꯡ ꯑꯣꯜꯂꯛꯏ ꯍꯧꯖꯤꯛꯁꯦ, ꯏꯕꯦꯝꯃꯀꯣ꯫ ꯁꯨꯃꯥꯏꯅ ꯇꯧꯗꯅ ꯁꯨꯝ ꯊꯝꯖꯒꯦ꯫ ꯑꯗꯨꯅ ꯃꯥꯅ ꯄꯥꯡꯕꯤꯔꯛꯄ ꯃꯇꯦꯡꯗꯤ, ꯃꯃꯥꯒꯤ ꯃꯇꯦꯡꯗꯤ ꯌꯥꯝꯅ ꯌꯥꯝꯈ꯭ꯔꯦ꯫ ꯑꯗꯣ ꯁꯥꯎꯕꯒꯗꯤ ꯌꯥꯎꯔꯛꯇ꯭ꯔꯣ ꯄꯥꯕꯨꯡꯅ? ꯍꯥꯏꯕꯗꯤ ꯑꯥꯗ ꯆꯠꯂꯤꯀꯥꯟꯗ ꯏꯃꯨꯡꯁꯦ ꯍꯣꯔꯦ ꯀꯥꯏꯅꯗꯤ ꯍꯥꯏꯔꯛꯄ ꯌꯥꯎꯗ꯭ꯔꯣ? ꯃꯗꯨ ꯌꯥꯎꯏ, ꯌꯥꯎꯕꯗꯤ, ꯑꯗꯨꯕꯨ ꯃꯤꯑꯣꯏꯕꯅꯤꯅꯀꯣ, ꯑꯗꯩ ꯁꯨꯝ ꯄꯦꯟꯊꯣꯛꯅꯕ ꯍꯥꯏꯇꯥꯔꯦ꯫ ꯑꯗꯨꯃꯥꯏꯅ ꯇꯧꯔꯒ ꯃꯣꯏꯅ ꯇꯧꯕꯤꯔꯛꯄ ꯊꯕꯛꯅꯦ꯫ ꯑꯩꯇꯅ ꯍꯦꯛꯇ ꯉꯝꯕꯗꯤ ꯅꯠꯇꯦꯗ, ꯀꯣ꯫ ꯃꯤꯒꯤ ꯃꯇꯦꯡ ꯍꯥꯏꯕꯁꯤ ꯈꯔ ꯌꯥꯎꯗꯕꯁꯨ ꯁꯨꯛꯌꯥ ꯌꯥꯗꯦꯕ꯫ ꯃꯥꯅꯦ, ꯃꯥꯅꯦ꯫ ꯏꯆꯥꯇꯣꯝꯕꯤꯀꯣ꯫ ꯑꯗꯨꯃꯥꯏꯅ ꯇꯧꯔꯛꯄꯅꯤ, ꯁꯅꯥ꯫ ꯍꯥꯏꯗꯤ ꯏꯇꯣꯝꯗ ꯏꯟꯈꯠꯆꯒꯦ ꯍꯥꯏꯕꯗꯨꯗꯤ ꯌꯥꯗꯦ, ꯀꯩꯅꯣꯝꯃ ꯁꯄꯣꯔꯠ ꯑꯃꯗꯤ ꯆꯪꯉꯤꯗꯅꯀꯣ꯫ ꯁꯄꯣꯔꯠ ꯌꯨꯝ ꯑꯃ ꯁꯥꯔꯒꯁꯨ ꯉꯁꯥꯏ ꯑꯩꯈꯣꯏ ꯌꯨꯝꯒꯤ ꯁꯄꯣꯔꯠꯁꯤꯅ ꯃꯈꯥꯗ ꯏꯟꯈꯠꯂꯛꯏꯅꯤꯅꯀꯣ꯫ ꯑꯗꯨꯃꯥꯏꯅ ꯇꯧꯗꯅ ꯄꯥꯕꯨꯡꯒꯤꯁꯨ, ꯍꯥꯏꯗꯤ ꯄꯥꯕꯨꯡꯒꯤ ꯂꯣꯏꯅꯕꯤ ꯏꯃꯥꯅ ꯍꯥꯏꯕ ꯇꯥꯔꯦ, ꯑꯩꯒꯤꯗꯤ ꯏꯃꯥ ꯊꯣꯛꯄ ꯇꯥꯔꯦꯀꯣ꯫ ꯏꯃꯥꯅꯤ, ꯏꯃꯥꯅꯤ꯫ ꯏꯃꯥꯅ ꯃꯇꯦꯡꯁꯦ ꯑꯗꯨꯛꯀꯤ ꯃꯇꯤꯛ ꯄꯥꯡꯕꯤꯔꯦꯅ ꯄꯥꯡꯕꯤꯔꯦ꯫ ꯇꯥꯛꯄꯤꯕꯅꯦꯕꯀꯣ꯫ ꯑꯗꯣ ꯄꯥꯕꯨꯡ, ꯄꯥꯕꯨꯡꯅ ꯈ꯭ꯋꯥꯏꯗꯒꯤ ꯏꯍꯥꯟ ꯍꯥꯟꯅ ꯆꯠꯈꯤꯕ ꯂꯝꯁꯦ, ꯍꯥꯏꯕꯗꯤ ꯃꯅꯤꯄꯨꯔꯒꯤ ꯋꯥꯡꯃꯗ ꯆꯠꯈꯤꯕ ꯂꯝꯁꯦ ꯀꯔꯝꯕ ꯂꯝ ꯑꯣꯏꯗꯣꯏꯅꯣ, ꯄꯥꯕꯨꯡ? ꯑꯩꯅ ꯏꯍꯥꯟ ꯍꯥꯟꯕꯗ ꯆꯠꯈꯤꯕ ꯂꯝꯁꯤ ꯀꯜꯀꯇꯥꯗꯅꯤ꯫ ꯑꯩ ꯏꯆꯥꯁꯤ ꯀꯜꯀꯇꯥꯗ ꯁ꯭ꯀꯣꯂꯥꯔꯁꯤꯞ ꯑꯩꯅ ꯃꯃꯥꯡꯉꯩꯒꯤ ꯑꯗꯨꯝꯕꯒꯤꯗꯨ ꯊꯥꯕ ꯆꯠꯄꯗ ꯃꯥꯒꯤ ꯇꯨꯡ ꯏꯟꯕꯗ ꯀꯜꯀꯇꯥ ꯆꯠꯂꯤ꯫ ꯅꯨꯄꯤ ꯃꯆꯥꯅꯤꯅ ꯃꯇꯣꯝꯇ ꯊꯥꯗꯣꯛꯅꯤꯡꯗꯗꯅ ꯑꯩꯈꯣꯏꯅꯤ ꯆꯠꯃꯤꯟꯅꯩ ꯀꯜꯀꯇꯥꯗ꯫ ꯑꯗꯨꯃꯥꯏꯅ ꯇꯧꯗꯅ ꯀꯜꯀꯇꯥꯗ ꯑꯅꯤꯔꯛ ꯑꯗꯨꯃꯥꯏꯅ ꯆꯠꯈꯤ꯫ ꯑꯗꯒꯤ ꯃꯊꯪꯗ ꯁꯤꯂꯣꯡꯗ ꯑꯃꯨꯛ ꯆꯠꯂꯦ꯫ ꯁꯤꯂꯣꯡꯗꯁꯨ ꯑꯗꯨꯝ ꯑꯗꯨꯏ ꯄꯔꯤꯈꯥꯗ ꯑꯃꯨꯛꯁꯨ ꯑꯇꯣꯞꯄ ꯄꯔꯤꯈꯥ ꯑꯃꯒꯤ ꯑꯃꯨꯛ ꯌꯥꯎꯕꯗ ꯁꯤꯂꯣꯡꯗ ꯑꯃꯨꯛ ꯇꯥꯗꯅ ꯁꯤꯂꯣꯡꯗ ꯑꯃꯨꯛ ꯆꯠꯂꯦ꯫ ꯑꯗꯨꯏ ꯃꯈꯥꯗꯩꯗꯤ 2003 83 ꯑꯗꯨ ꯌꯧꯔꯛꯄ ꯃꯇꯝꯗ ꯌꯨꯅꯤꯚꯔꯁꯤꯇꯤꯒꯤ ꯋꯥꯔꯜꯒ ꯂꯩꯕ ꯑꯥꯗ ꯃꯩꯙ꯭ꯌ ꯄ꯭ꯔꯗꯦꯁ ꯍꯥꯏꯗꯣ, ꯑꯗ ꯑꯃꯨꯛ ꯆꯠꯂꯦ ꯃꯄꯥꯟꯁꯤ꯫ ꯑꯗꯒꯤ ꯑꯩꯈꯣꯏꯒꯤ ꯃꯄꯥꯟ ꯄꯨꯡꯋꯥꯡ ꯋꯥꯡꯅ ꯆꯠꯈꯤꯕꯅ ꯕꯪꯒ꯭ꯂꯥꯗꯦꯁꯇ 2007ꯗ ꯕꯪꯒ꯭ꯂꯥꯗꯦꯁꯇ ꯒꯣꯁꯇ ꯂꯤꯂꯥ ꯑꯃ, ꯃꯣꯏ ꯂꯩꯄꯥꯛꯇꯨꯒꯤ, ꯂꯩꯄꯥꯛ ꯍꯥꯏ ꯃꯣꯏꯗꯤ, ꯑꯗꯨꯝꯕ ꯂꯩꯄꯥꯛꯇꯨꯒꯤ ꯂꯤꯂꯥ ꯑꯃ ꯇꯝꯕꯤꯌꯣꯅ ꯑꯩꯁꯤ ꯍꯥꯏꯔꯛꯇꯅ ꯃꯅꯤꯄꯨꯔꯒꯤ ꯂꯩꯔꯤꯕ ꯑꯆꯧ ꯑꯁꯥꯡ ꯃꯌꯥꯝꯁꯤꯡꯁꯤꯅ ꯑꯩꯁꯤ ꯊꯥꯕꯤꯗꯅ ꯀꯣ, ꯕꯪꯒ꯭ꯂꯥꯗꯦꯁꯇ ꯏꯕꯦꯝꯃ ꯂꯤꯂꯥꯗꯨꯃ ꯁꯥꯟꯅꯔꯨꯏ꯫ ꯑꯩ ꯕꯪꯒ꯭ꯂꯥꯗꯦꯁꯇ ꯃꯦꯔꯥ ꯄꯨꯔꯅꯤꯃꯥꯗ ꯊꯨꯡꯉꯤ꯫ ꯑꯩ ꯃꯦꯔꯥ ꯄꯨꯔꯅꯤꯃꯥꯗꯒꯤꯅ ꯍꯤꯌꯥꯡꯒꯩ ꯄꯨꯔꯅꯤꯃꯥꯗ ꯁꯥꯟꯅꯕꯅꯦ ꯃꯣꯏ ꯂꯤꯂꯥꯁꯦ꯫ ꯑꯗꯨꯅ ꯑꯩ ꯊꯥ ꯑꯃꯒ ꯅꯨꯃꯤꯠ 9ꯅꯤ 10ꯅꯤꯕꯨ ꯂꯩꯔꯨꯔꯦ ꯑꯩꯁꯦ ꯕꯪꯒ꯭ꯂꯥꯗꯦꯁꯇ꯫ ꯌꯥꯝ ꯀꯨꯏꯅ ꯂꯩꯔꯨꯔꯦ ꯑꯩ꯫ ꯑꯗꯣ ꯄꯥꯕꯨꯡꯁꯦ ꯑꯩꯈꯣꯏꯒꯤ ꯍꯥꯏꯗꯤ ꯌꯨꯝꯗꯒꯤ ꯊꯥ ꯑꯃ ꯑꯗꯨꯃꯥꯏꯅ ꯆꯠꯊꯣꯛꯄ ꯃꯇꯝꯗꯗꯤ, ꯍꯥꯏꯗꯤ ꯏꯃꯥꯅ ꯀꯩꯝꯇ ꯍꯥꯏꯗ꯭ꯔꯣ, ꯀꯃꯥꯏꯅ ꯇꯧꯒꯦ? ꯃꯗꯨ ꯑꯍꯥꯟꯕꯗꯗꯤ ꯑꯩꯅ ꯆꯠꯄꯁꯤ ꯃꯣꯏ ꯊꯤꯡꯒꯨꯝ ꯂꯥꯛꯀꯨꯝ ꯀꯔꯤꯒꯨꯝ ꯇꯧꯔꯝꯃꯤ, ꯃꯃꯩꯗꯗꯤ ꯊꯤꯡꯉꯛꯇ꯭ꯔꯦ꯫ ꯑꯗꯨꯝ ꯌꯦꯡꯅ ꯑꯗꯨꯝ ꯂꯩꯔꯦ, ꯃꯣꯏ ꯁꯦꯟꯅꯕꯤꯔꯦ꯫ ꯀꯔꯤ ꯇꯧꯔꯛꯀꯅꯤ, ꯀꯔꯤ ꯇꯧꯔꯛꯄ, ꯁꯣꯏꯗ ꯉꯥꯝꯗꯕ ꯍꯥꯏꯕꯗꯣ ꯃꯣꯏ ꯂꯥꯏ ꯈꯨꯔꯨꯝꯕꯤꯔꯒ ꯑꯗꯨꯝ ꯑꯩꯁꯦ ꯑꯗꯨꯝ ꯊꯝꯕꯤꯔꯒ ꯍꯧꯖꯤꯛ ꯐꯥꯎꯗꯁꯨ ꯑꯗꯨ ꯇꯧꯕꯤꯔꯤꯌꯦ, ꯏꯆꯥ ꯇꯣꯝꯕꯤ꯫ ꯍꯧꯖꯤꯛ ꯐꯥꯎꯗ ꯏꯆꯥꯁꯤꯡ ꯃꯌꯥꯝꯁꯤꯅꯅꯦ ꯂꯣꯏꯅꯃꯛ ꯁꯦꯟꯅꯕꯤꯔꯤꯅꯤ ꯑꯩꯁꯦ꯫ ꯆꯥꯕꯗꯒꯤ ꯑꯣꯏꯔꯣ, ꯆꯠꯄꯗꯒꯤ ꯑꯣꯏꯔꯣ, ꯑꯗꯩ ꯒꯥꯔꯤ ꯊꯧꯕ ꯐꯥꯎꯁꯨ ꯑꯩ ꯍꯩꯔꯝꯃꯦꯕ, ꯒꯥꯔꯤ ꯊꯧꯕꯁꯤꯡꯁꯦ ꯂꯣꯏ ꯍꯩꯌꯦꯕ꯫ ꯊꯧꯍꯟꯗ꯭ꯔꯦ ꯍꯧꯖꯤꯛꯁꯦ꯫ ꯑꯗꯨ ꯍꯧꯖꯤꯛꯁꯦ ꯑꯩꯁꯦ ꯗꯟꯗꯤꯒꯨꯝ ꯈꯣꯡ ꯄꯨꯟꯁꯟꯗꯅ ꯑꯩꯁꯦ ꯂꯣꯀꯞꯇ ꯂꯩꯕꯒꯨꯝ ꯂꯩꯔꯝꯃꯤꯗ꯫ ꯌꯥꯝ ꯋꯥꯅ ꯆꯠꯄꯁꯦ ꯐꯪꯗ꯭ꯔꯦꯕ꯫ ꯍꯧꯖꯤꯛꯁꯦ ꯑꯩꯅ ꯆꯠꯅꯤꯡꯕ ꯇꯧꯅꯤꯡꯕꯁꯤꯡꯗꯣ ꯐꯨꯠꯄꯥ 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 ꯇꯧꯔꯝꯕꯗꯣ ꯑꯩ ꯇꯣꯛꯈ꯭ꯔꯦ꯫ ꯁꯨꯃꯥꯏꯅ ꯇꯧꯔꯒ ꯑꯩ ꯄꯨꯟꯁꯤꯁꯦ ꯁꯨꯝ ꯂꯦꯜꯂꯤ, ꯏꯆꯥ ꯇꯣꯝꯕꯤ꯫ ꯑꯗꯣ ꯄꯥꯕꯨꯡꯅꯅꯦ, ꯑꯩꯈꯣꯏꯒꯤ ꯃꯄꯥꯟꯗ ꯃꯌꯥꯝ ꯑꯃ ꯆꯠꯂꯤꯁꯦ, ꯑꯩꯈꯣꯏꯒꯤ ꯆꯍꯤ, ꯏꯁꯥꯒꯤ ꯆꯍꯤꯗꯣ ꯀꯌꯥꯃꯨꯛ ꯁꯨꯔꯝꯒꯅꯤ ꯑꯗꯨ ꯃꯇꯝꯗ? ꯑꯩꯁꯤ ꯆꯍꯤꯁꯤ 70ꯒꯤ ꯃꯈꯥꯅꯤ, ꯃꯊꯛꯅꯤ꯫ 70 ꯋꯥꯡꯃ ꯂꯥꯜꯂꯕ ꯃꯇꯝꯗꯅꯤ ꯑꯩ ꯆꯠꯂꯛꯏꯁꯤꯡꯁꯤ꯫ ꯑꯉꯥꯡ ꯑꯣꯏꯔꯤꯉꯩꯗ ꯅꯠꯇꯦ꯫ ꯑꯉꯥꯡ ꯑꯣꯏꯔꯤꯀꯥꯟꯗ ꯅꯠꯇꯦꯕꯀꯣ? ꯑꯧ, ꯑꯍꯜ ꯑꯣꯏꯔꯀꯥꯟꯗꯅꯦ ꯑꯩ ꯍꯧꯖꯤꯛ ꯇꯧꯔꯤꯁꯦ꯫ ꯑꯩ ꯍꯧꯖꯤꯛꯁꯤ ꯆꯍꯤ 80 ꯍꯦꯜꯂꯦꯕ꯫ 84, ꯆꯞ ꯆꯥꯕ ꯆꯍꯤꯁꯦ ꯀꯌꯥ ꯑꯣꯏꯗꯣꯏꯅꯣ ꯄꯥꯕꯨꯡꯒꯤꯁꯦ? ꯆꯞ ꯆꯥꯕꯁꯤ ꯆꯍꯤ 85-6 ꯁꯨꯔꯦꯕꯨ꯫ 86 ꯑꯗꯨꯃꯥꯏꯅ꯫ ꯍꯧꯖꯤꯛꯁꯦ꯫ ꯍꯧꯖꯤꯛꯁꯦ꯫ ꯑꯗꯣ ꯆꯠꯂꯤꯕ ꯂꯝ ꯃꯌꯥꯝꯁꯦ ꯑꯗꯨꯝ ꯍꯥꯏꯗꯤ 50ꯒꯤ ꯃꯊꯛꯇ ꯂꯩꯔꯀꯥꯟꯗ ꯆꯠꯄꯅꯦꯕꯀꯣ꯫ ꯃꯥꯅꯤ, ꯃꯥꯅꯤ, 50 ꯋꯥꯡꯃ ꯂꯥꯟꯊꯣꯛꯀꯥꯟꯗ ꯆꯠꯄ ꯉꯥꯛꯇꯅꯤ꯫ ꯑꯗꯣ ꯄꯥꯕꯨꯡ, ꯑꯩꯈꯣꯏ ꯃꯄꯥꯟ ꯆꯠꯄ ꯃꯇꯝꯗꯗꯤ ꯑꯩꯈꯣꯏꯒꯤ ꯀꯃꯥꯏꯅ ꯇꯧꯒꯦ ꯖꯔꯅꯤ ꯆꯠꯄ ꯃꯇꯝꯗ? ꯑꯗꯨꯒꯤ ꯈꯤꯇꯪ ꯋꯥꯔꯤꯁꯨ ꯂꯤꯕꯤꯌꯨ ꯄꯥꯕꯨꯡ꯫ ꯃꯁꯤ ꯆꯠꯄꯁꯤ ꯌꯥꯝ ꯅꯨꯡꯉꯥꯏ꯫ ꯑꯗꯨ ꯅꯨꯡꯉꯥꯏꯕꯒꯤ ꯃꯊꯛꯇꯨꯗ ꯑꯩꯅ ꯁꯨꯝ, ꯀꯔꯤ ꯍꯥꯏꯅꯤ, ꯆꯥꯕꯁꯦ ꯈꯔ ꯍꯩꯅꯗꯦ꯫ ꯆꯥꯕꯗ ꯃꯆꯦꯠ ꯃꯆꯦꯠ ꯍꯩꯅꯗꯕ ꯍꯦꯛ ꯌꯥꯎꯔꯦ꯫ ꯑꯗꯨꯝꯕꯗꯨꯒꯤ ꯈꯤꯇꯪ ꯉꯥꯏꯍꯥꯛꯇꯪ ꯋꯥꯏ, ꯑꯗꯨꯒꯤ ꯋꯥꯅꯤ꯫ ꯑꯗꯨ ꯍꯣꯔꯦꯟ ꯀꯩꯅꯣ ꯑꯃ ꯍꯦꯛꯇ ꯁꯤꯜꯂꯒ, ꯑꯃ ꯆꯥꯁꯜꯂꯒ, ꯏꯁꯤꯡꯅꯤ ꯈꯪꯗꯦ ꯀꯔꯤ ꯊꯛꯆꯜꯂꯒ ꯑꯗꯨꯃꯥꯏꯅ ꯇꯧꯔꯒ ꯁꯨꯝ ꯆꯠꯈꯤꯕꯗꯨꯅꯤ, ꯏꯆꯥꯇꯣꯝꯕꯤꯀꯣ꯫ ꯃꯌꯥꯝ ꯆꯠꯂꯝꯃꯤꯅꯦ ꯑꯗꯨꯝ, ꯑꯗꯨꯁꯨ ꯑꯗꯨꯝ ꯈꯥꯡꯉꯦꯕꯀꯣ, ꯆꯥꯅꯤꯡꯕ ꯃꯌꯥꯝꯁꯤꯁꯨ꯫ ꯑꯗꯨꯝ ꯇꯧꯈꯤꯀꯣ꯫ ꯑꯗꯨꯅ ꯑꯗꯣ ꯕꯪꯒ꯭ꯂꯥꯗꯦꯁꯇ ꯄꯥꯕꯨꯡꯅ ꯊꯥ 1 ꯂꯩꯕꯁꯦ, ꯑꯗꯣ ꯃꯁꯤꯁꯦ ꯑꯩꯈꯣꯏꯒꯤ ꯃꯅꯤꯄꯨꯔꯒꯤ ꯒꯣꯔꯃꯦꯟꯅ, ꯍꯥꯏꯗꯤ ꯁꯔꯀꯥꯔꯅ ꯃꯇꯦꯡ ꯇꯧꯕꯤꯕ꯭ꯔꯥ? ꯏꯁꯥꯒꯤ ꯁꯦꯟꯊꯣꯛ, ꯍꯥꯏꯗꯤ ꯏꯁꯥꯒꯤ ꯄꯩꯁꯥꯅ, ꯁꯦꯟꯐꯝꯅꯀꯣ, ꯆꯠꯂꯤꯔꯥ, ꯀꯃꯥꯏꯅ ꯇꯧꯕꯅꯣ? ꯑꯗꯨꯁꯨ ꯑꯗꯨꯝ ꯍꯥꯏꯕꯤꯌꯨ꯫ ꯃꯣꯏꯅ ꯈꯁꯥ ꯄꯤ, ꯃꯣꯏꯅ ꯄꯤ꯫ ꯑꯗꯒꯤ ꯃꯣꯏ ꯂꯩꯄꯥꯛꯁꯤꯡꯗꯨꯒ ꯇꯥꯟꯅꯔꯒ ꯃꯣꯏ ꯃꯌꯥꯝ ꯇꯧꯔꯒ ꯁꯦꯝ ꯁꯥꯔꯒ ꯇꯧꯕꯅꯦ꯫ ꯍꯧꯖꯤꯛꯁꯨ ꯑꯗꯨꯝ ꯀꯧꯔꯤꯌꯦ, ꯃꯣꯏ ꯅꯝꯕꯔ ꯐꯥꯕꯔ ꯂꯣꯏ ꯂꯩꯌꯦ ꯑꯩꯉꯣꯟꯗ꯫ ꯑꯗꯨ ꯇꯧꯔꯕ ꯃꯤꯁꯤꯡꯗꯣ, ꯑꯗꯩ ꯑꯩꯅ ꯇꯝꯕꯤꯔꯝꯕ ꯁꯥꯇ꯭ꯔ ꯍꯥꯁꯨ ꯂꯩꯍꯧꯋꯦꯕ, ꯑꯗꯨ ꯃꯣꯏꯁꯤꯡꯗꯣ ꯀꯧꯋꯦ꯫ ꯑꯗꯩ ꯃꯣꯏꯒꯤ ꯃꯤꯁꯨ, ꯕꯪꯒ꯭ꯂꯥꯗꯦꯁꯀꯤ ꯃꯤꯗꯣ, ꯏꯅꯥꯎ ꯑꯃ ꯁꯤꯗ ꯌꯥꯝ ꯇꯣꯏꯅ ꯂꯥꯛꯑꯒ ꯑꯩ ꯌꯨꯝꯁꯤꯗ, ꯑꯗꯩ ꯏꯝꯐꯥꯜꯗꯁꯨ ꯏꯆꯥꯅꯨꯄꯤ ꯅꯣꯡꯃꯩꯕꯨꯡꯗꯁꯨ ꯍꯥꯏꯕ ꯌꯥꯝ ꯂꯥꯛꯑꯝꯕ ꯅꯤꯄꯥ ꯑꯃ ꯂꯩ, ꯍꯥꯏꯃꯣꯝ ꯑꯣꯖꯤꯠ ꯀꯧꯋꯦ꯫ ꯑꯗꯨꯝꯕ ꯑꯣꯖꯤꯠ ꯀꯧꯕ ꯅꯤꯄꯥ ꯑꯃ, ꯃꯥꯁꯤ ꯃꯣꯏꯒꯤ ꯂꯝꯗꯨꯒꯤ ꯂꯤꯂꯥ, ꯑꯩꯅ ꯇꯝꯕꯤꯕ ꯂꯤꯂꯥꯗꯨꯗꯅ ꯄꯥꯔꯠ ꯁꯤ ꯕꯥꯜ ꯕꯥꯁꯨ ꯑꯣꯏꯕ, ꯅꯥꯔꯗꯒꯤ ꯃꯅꯥꯏ ꯑꯣꯏꯕ ꯕꯥꯜ ꯕꯥꯁꯨ ꯑꯣꯏꯕꯗꯣ, ꯃꯗꯨ ꯁꯥꯍꯜꯂꯒ ꯃꯗꯨ ꯇꯝꯕꯤꯔꯒ ꯇꯧꯋꯦ꯫ ꯑꯗꯨꯒ ꯃꯤꯁꯤꯡꯗꯨꯁꯨ ꯁꯤ ꯀꯧꯔꯤꯕꯅꯦ ꯑꯩꯁꯦ꯫ ꯃꯣꯏꯅ ꯑꯗꯩ ꯉꯔꯥꯡ ꯅꯍꯥꯟꯁꯨ ꯏꯆꯥꯅꯨꯄꯥ ꯑꯇꯣꯝꯕꯁꯤꯗꯕꯨ ꯐꯣꯟ ꯅꯝꯕꯔ ꯑꯝꯇ ꯄꯤꯔꯛꯑꯣꯅ ꯐꯣꯟ ꯅꯝꯕꯔ, ꯃꯥꯒꯤ ꯅꯝꯕꯔ ꯄꯤꯈ꯭ꯔꯦ ꯈꯣꯠꯈ꯭ꯔꯦ ꯇꯧꯈ꯭ꯔꯦ꯫ ꯑꯗꯨꯒ ꯃꯣꯏꯁꯤ ꯁꯤꯒꯤ ꯑꯩꯁꯦ ꯄꯥꯝꯃꯤ, ꯑꯗꯨ ꯑꯩꯅꯅꯦ ꯆꯠꯄꯁꯦ, ꯂꯝ ꯊꯥꯞꯅ ꯆꯠꯄꯁꯦ ꯊꯤꯡꯈ꯭ꯔꯦ ꯌꯨꯝꯁꯤꯗ ꯀꯥꯡꯕꯨꯁꯤꯡꯁꯤꯅ꯫ ꯍꯥꯏꯗꯤ ꯑꯍꯟ ꯑꯣꯏꯁꯜꯂꯛꯑꯕꯅꯤꯅꯀꯣ꯫ ꯑꯍꯟ ꯑꯣꯏꯁꯜꯂꯕꯅꯤꯅ꯫ ꯑꯗꯣ ꯄꯥꯕꯨꯡ, ꯑꯩꯈꯣꯏ ꯄꯥꯕꯨꯡꯅ ꯍꯥꯏꯗꯤ ꯂꯤꯂꯥꯁꯤꯗꯤ ꯀꯌꯥꯃꯨꯛꯇꯤ ꯇꯧꯔꯛꯀꯦ? ꯑꯗꯨꯗꯤ ꯅꯤꯡꯁꯤꯡꯕꯤꯕ꯭ꯔꯥ, ꯄꯥꯕꯨꯡ? ꯂꯤꯂꯥꯁꯦ? ꯃꯁꯤꯡꯁꯦ꯫ ꯒꯧꯔ ꯂꯤꯂꯥ ꯁꯟꯁꯦꯟꯕꯁꯤꯡꯁꯤꯗꯤ ꯌꯥꯝꯈ꯭ꯔꯦꯕꯨ, ꯌꯥꯝꯈ꯭ꯔꯦꯗꯤ, ꯏꯝꯐꯥꯜꯒꯤ ꯅꯥꯒꯥ ꯃꯄꯥꯟꯒꯤ ꯑꯩꯒꯤ ꯒꯨꯔꯨꯗꯦꯕ ꯉꯥꯉꯣꯝꯒꯤ ꯑꯣꯖꯥ ꯍꯣꯏꯒꯤ ꯂꯩꯀꯥꯏꯁꯤꯗꯒꯤ ꯍꯧꯔꯝꯃꯒ ꯇꯝꯕꯤꯔꯛꯄꯗ ꯂꯤꯂꯥꯁꯤ ꯈꯔ ꯇꯔꯦꯠ, ꯅꯤꯄꯥꯜ, 10, ꯋꯥꯍꯦꯡ ꯂꯩꯀꯥꯏꯗ ꯁꯥꯟꯅꯈꯤꯕ 10 ꯍꯦꯟꯅ ꯁꯥꯟꯅꯈ꯭ꯔꯦ꯫ ꯑꯗꯩ ꯏꯁꯀꯣꯟꯃꯛꯇꯗꯁꯨ ꯑꯅꯤꯔꯛ, ꯑꯍꯨꯝꯂꯛ, ꯑꯅꯤ ꯑꯍꯨꯝ ꯇꯝꯕꯤꯈ꯭ꯔꯦ ꯑꯩꯁꯦ ꯏꯁꯀꯣꯟꯗ꯫ ꯏꯁꯀꯣꯟꯁꯤꯗ ꯆꯪꯉꯨꯔꯤꯁꯤꯅ ꯀꯔꯝꯍꯥꯏꯅ ꯇꯧꯕꯅꯣ ꯍꯥꯏꯗ, ꯇꯧꯕꯨꯟ ꯈꯣꯏꯖꯨꯃꯥꯟ, ꯉꯥꯏꯈꯣꯡ ꯀꯥꯏ ꯂꯩꯔꯤꯁꯤꯡꯗꯣ, ꯃꯍꯥꯔꯥꯖꯁꯤ ꯇꯧꯕꯨꯟ ꯃꯆꯥꯅꯦ꯫ ꯃꯍꯥꯔꯥꯖ ꯗꯥꯃꯣꯗꯣꯔꯁꯦ ꯇꯧꯕꯨꯟꯗꯒꯤ ꯄꯣꯛꯄ ꯃꯤꯅꯤ ꯃꯥꯁꯤ꯫ ꯑꯗꯨ ꯁꯨꯝ ꯃꯥꯅ ꯂꯥꯏꯔꯤꯛ ꯁꯨꯝ ꯇꯝꯃꯨꯕꯗꯒꯤ ꯃꯥꯁꯤ ꯚꯛꯇ ꯑꯣꯜꯂꯛꯇꯅ ꯁꯨꯝ ꯍꯦꯛꯇ ꯁꯨꯝ ꯏꯁꯀꯣꯟꯒ ꯂꯤꯡꯈꯠꯂꯛꯄ, ꯑꯗꯒꯤ ꯑꯃꯦꯔꯤꯀꯥꯗꯒ ꯆꯠꯂꯒ ꯁꯨꯝ ꯇꯧꯕ ꯈꯣꯠꯄ ꯁꯨꯝ ꯇꯧꯔꯛꯄꯗꯨꯗꯒꯤ ꯇꯧꯕꯅꯦ꯫ ꯑꯗ ꯃꯣꯏꯒꯤ ꯂꯝꯗꯨꯗ ꯁꯝꯖꯟꯖꯔꯒ ꯁꯥꯃꯨ ꯀꯧꯕ ꯂꯤꯂꯥ ꯇꯝꯕꯤꯕ ꯑꯃ ꯂꯩꯌꯦ꯫ ꯑꯩꯒꯤ ꯀꯦꯃꯦꯔꯥꯃꯦꯟ ꯂꯥꯛꯏꯕ ꯏꯆꯥꯅꯨꯄꯥ ꯁꯤꯒꯨꯝꯕ ꯑꯉꯥꯡ ꯑꯃꯅ, ꯃꯥꯅ ꯂꯤꯂꯥꯁꯦ ꯇꯝꯕꯤꯔꯒ, "ꯕꯕꯥ, ꯅꯪ ꯑꯩꯒꯤ ꯂꯤꯂꯥꯁꯦ ꯑꯩꯅ ꯇꯝꯕꯤꯔꯦ, ꯑꯩꯗꯤ ꯑꯉꯥꯡ ꯇꯝꯕꯤꯕꯇ ꯑꯣꯏꯕꯅꯦ, ꯁꯨꯗ꯭ꯔ ꯁꯛꯄꯗꯣ ꯑꯩ ꯍꯩꯇꯦ꯫ ꯕꯕꯥꯅ ꯁꯨꯗ꯭ꯔ ꯁꯛꯄꯤꯌꯨ" ꯍꯥꯏꯅ ꯌꯥꯛꯁꯤ ꯁꯨꯗ꯭ꯔꯁꯤ ꯀꯧꯋꯦ꯫ ꯁꯨꯗ꯭ꯔ ꯁꯛꯄ ꯆꯠꯂꯦ, ꯏꯁꯩ ꯁꯛꯄ ꯆꯠꯂꯦ ꯑꯩ ꯁꯤꯡꯒꯔ ꯑꯣꯏꯅ ꯆꯠꯄꯗꯒꯤ꯫ ꯑꯗꯒꯤ ꯑꯍꯜ ꯂꯃꯟ ꯌꯥꯝ ꯐꯖꯅ ꯐꯝꯃꯤ, ꯃꯍꯥꯔꯥꯖꯁꯦ ꯂꯤꯂꯥ ꯉꯥꯛꯐꯝꯗ ꯐꯝꯃꯦ, ꯊꯝꯕꯥꯜꯅ ꯁꯦꯝꯃꯦ꯫ ꯃꯍꯥꯔꯥꯖꯒꯤ ꯐꯝꯐꯝꯁꯤ ꯐꯛꯇꯤ ꯊꯥꯔꯒ ꯊꯝꯕꯥꯜꯅꯅꯦ ꯐꯖꯅ ꯍꯦꯛꯇ ꯁꯦꯝꯃꯒ ꯃꯍꯥꯔꯥꯖꯁꯤ ꯐꯝꯍꯜꯂꯦꯕ꯫ ꯑꯗꯨꯃꯥꯏꯅ ꯇꯧꯗꯅ ꯂꯤꯂꯥꯁꯤ ꯁꯥꯟꯅꯩ꯫ ꯑꯗꯩ ꯑꯩꯅ, "ꯑꯁ, ꯃꯁꯤꯗꯤ ꯌꯥꯝꯅ ꯐꯖꯕ ꯃꯤꯑꯣꯏ ꯉꯥꯛꯇ ꯐꯝꯃꯤ, ꯂꯤꯂꯥꯁꯤ ꯈꯔ ꯆꯦꯛꯁꯤꯟꯅ ꯁꯥꯟꯅꯕ ꯐꯩ" ꯍꯥꯏꯅ ꯑꯥꯔꯇꯤꯁꯁꯤꯡ ꯃꯌꯥꯝꯗꯨꯁꯨ ꯍꯥꯏ꯫ ꯍꯥꯏꯔꯒ ꯂꯤꯂꯥꯁꯤ ꯁꯥꯟꯅꯩ꯫ ꯑꯗꯩ ꯁꯨꯗ꯭ꯔ ꯑꯣꯏꯔꯤꯕ ꯑꯩꯁꯤ ꯂꯤꯂꯥ ꯃꯌꯥꯝꯗꯨꯒꯤ ꯃꯦꯟꯗꯤ ꯑꯩꯅꯦꯕ꯫ ꯈꯪꯗꯕ ꯀꯥꯡꯕꯨꯅ ꯈꯪꯗꯕꯩ ꯋꯥꯅꯦꯕ꯫ ꯑꯗꯩꯗ ꯑꯗꯨꯃꯥꯏꯅ ꯇꯧꯔꯒ ꯂꯤꯂꯥꯁꯤ ꯁꯥꯟꯅꯕꯁꯤꯗ ꯃꯍꯥꯔꯥꯖꯁꯤꯅ ꯑꯩꯁꯦ ꯅꯨꯡꯁꯤꯕꯤꯈꯤꯗꯅ ꯃꯥꯏ ꯃꯅꯥꯏ ꯃꯁꯟ ꯀꯧꯁꯜꯂꯒ ꯄꯩꯁꯥꯁꯦ ꯊꯥꯔꯨꯆꯣ ꯆꯠꯂꯣꯅ ꯄꯩꯁꯥꯁꯤ ꯈꯔ ꯊꯥꯏꯌꯦ ꯅꯨꯃꯤꯠꯇꯣ꯫ ꯃꯍꯥꯔꯥꯖꯁꯤꯅ ꯄꯩꯁꯥꯁꯤ ꯍꯦꯛꯇ ꯊꯥꯕ ꯅꯠꯇ꯭ꯔ ꯑꯗꯨꯝ ꯍꯥꯏꯖꯤꯟꯕ ꯑꯣꯏꯅ ꯑꯗꯨꯝ ꯍꯥꯏꯖꯤꯜꯂꯦ ꯑꯗꯨꯅꯤꯗ ꯑꯗꯨꯝ꯫ ꯑꯗꯣ ꯄꯥꯕꯨꯡ, ꯑꯩꯈꯣꯏꯒꯤ ꯏꯁꯀꯣꯟꯒꯤ ꯑꯩꯈꯣꯏꯒꯤ ꯕꯣꯝ ꯄꯣꯈꯥꯏꯈꯤꯕ ꯊꯧꯗꯣꯛ ꯑꯃ ꯊꯣꯛꯈꯤꯀꯣ, ꯌꯥꯝ ꯅꯨꯡꯉꯥꯏꯈꯤꯗꯕ ꯅꯨꯃꯤꯠꯀꯣ, ꯌꯥꯝ ꯅꯨꯡꯉꯥꯏꯈꯤꯗꯕ꯫ ꯍꯥꯏꯗꯤ ꯀ꯭ꯔꯤꯁꯅ ꯖꯔꯃ ꯅꯨꯃꯤꯠꯇꯀꯣ꯫ ꯑꯗꯣ ꯃꯁꯤꯒꯤ ꯅꯨꯃꯤꯠꯁꯤꯗ ꯑꯩꯈꯣꯏꯒꯤ ꯄꯥꯕꯨꯡꯁꯦ ꯌꯥꯎꯕꯤꯍꯧꯕ꯭ꯔꯣ, ꯀꯃꯥꯏꯅ ꯇꯧꯒꯦ? ꯍꯥꯏꯗꯤ ꯏꯁꯩ ꯁꯛꯄ꯫ ꯍꯔꯦ ꯀ꯭ꯔꯤꯁꯅ꯫ ꯑꯩꯁꯤ ꯃꯗꯨꯒꯤ ꯅꯨꯃꯤꯠꯇꯨ ꯍꯌꯦꯡ ꯁꯥꯟꯅꯒꯗꯧꯕ ꯒꯧꯔ ꯂꯤꯂꯥ ꯑꯃ ꯍꯧꯖꯤꯛꯀꯤ ꯏꯁꯀꯣꯟꯗꯨꯗ ꯃꯍꯥꯔꯥꯖꯅ ꯇꯝꯕꯤꯌꯣꯅ ꯇꯝꯕꯤꯈꯤ꯫ ꯉꯁꯤꯅ ꯔꯥꯁ ꯁꯥꯟꯅꯕꯅꯤ ꯖꯔꯃ ꯅꯨꯃꯤꯠꯇꯨꯃꯛꯇꯗꯅ꯫ ꯑꯗꯒꯤ ꯅꯣꯡꯉꯥꯟꯕꯗꯨꯅ ꯑꯩꯅ ꯇꯝꯕꯤꯔꯤꯕ ꯒꯧꯔ ꯂꯤꯂꯥꯁꯤ ꯁꯥꯟꯅꯒꯗꯧꯕꯅꯦ꯫ ꯑꯗꯨꯒꯤ, ꯀꯔꯤ ꯍꯥꯏꯅꯤ, ꯒꯧꯔꯤꯌꯥ ꯙꯔꯃꯒꯤ ꯕꯥꯇꯣꯜ ꯍꯧꯕ ꯍꯥꯏꯅ ꯑꯃ ꯂꯩꯌꯦ꯫ ꯑꯗꯨꯒꯤ ꯕꯥꯇꯣꯜ ꯍꯧꯕꯗꯨ ꯇꯧꯋꯦ꯫ ꯑꯗꯨ ꯇꯧꯔꯒ ꯑꯩꯈꯣꯏꯁꯤ ꯂꯣꯏꯔꯒ ꯑꯗꯨꯝ ꯂꯤꯂꯥ ꯔꯥꯁꯇꯨꯃꯛꯇꯤ ꯑꯩꯈꯣꯏ ꯌꯦꯡꯗꯅ ꯅꯨꯃꯤꯠ ꯇꯥꯔꯛꯄꯗꯨꯗ ꯑꯩꯈꯣꯏ ꯁꯤ ꯍꯜꯂꯛꯑꯦ꯫ ꯍꯌꯦꯡꯁꯨ ꯑꯩꯈꯣꯏ ꯊꯕꯛ ꯂꯩꯕꯅꯤꯅ ꯌꯨꯝꯗ ꯍꯜꯂꯁꯦꯅ ꯑꯩ ꯏꯆꯥ ꯇꯦꯅꯥꯎꯗ, ꯏꯄꯥ ꯏꯆꯥ ꯌꯨꯝꯗ ꯍꯜꯂꯛꯏ꯫ ꯑꯗꯨꯃꯥꯏꯅ ꯇꯧꯔꯕ ꯃꯈꯥꯗ ꯉꯥꯏꯍꯥꯛ ꯂꯩꯔꯒ ꯄꯨꯡ 7:30 ꯇꯥꯔꯛꯑꯦ꯫ 7:30 ꯇꯥꯔꯛꯄꯗꯨꯗ ꯏꯁꯀꯣꯟꯗꯣ ꯕꯣꯝ ꯄꯣꯈꯥꯏꯔꯦ ꯍꯥꯏꯅ ꯄꯥꯎꯁꯤ ꯇꯥꯈꯤ꯫ ꯑꯗꯨꯒꯤ ꯃꯈꯥꯗꯒꯤ ꯉꯁꯤ ꯐꯥꯎꯕꯗ ꯑꯃꯨꯛ ꯑꯩꯈꯣꯏꯁꯦ ꯏꯁꯀꯣꯟꯗ ꯆꯠꯄ, ꯊꯕꯛ ꯇꯧꯕ ꯂꯦꯞꯄ ꯍꯥꯏꯕꯗꯣ ꯑꯗꯨꯝ ꯑꯣꯏꯔꯒ ꯑꯗꯨꯝ ꯍꯧꯖꯤꯛ ꯐꯥꯎꯗ ꯑꯩ ꯂꯦꯞꯄꯤ꯫ ꯑꯗꯣ ꯄꯥꯕꯨꯡ, ꯍꯥꯏꯗꯤ ꯒꯣꯁꯇ꯭ꯔ ꯂꯤꯂꯥ, ꯑꯩꯈꯣꯏ ꯒꯧꯔ ꯂꯤꯂꯥ ꯃꯌꯥꯝ ꯑꯃ ꯌꯥꯝꯈ꯭ꯔꯦꯀꯣ, ꯃꯈꯜ ꯃꯌꯥꯝ ꯑꯃ ꯂꯩꯈ꯭ꯔꯦ, ꯄꯥꯕꯨꯡꯅꯁꯨ ꯍꯥꯏꯕꯤꯔꯤꯀꯣ, ꯌꯥꯝ ꯌꯥꯝꯈ꯭ꯔꯦꯅ꯫ ꯑꯗꯣ ꯍꯧꯖꯤꯛ ꯉꯁꯤ ꯐꯥꯎꯕꯗꯀꯣ, ꯍꯥꯏꯗꯤ ꯄꯥꯕꯨꯡꯅ ꯅꯤꯡꯁꯤꯡꯕ, ꯍꯥꯏꯗꯤ ꯁꯥꯟꯅꯔꯛꯂꯤꯕ ꯑꯩꯈꯣꯏꯒꯤ ꯂꯤꯂꯥ ꯃꯌꯥꯝꯗꯨꯗꯒꯤꯅꯦ, ꯄꯥꯝꯖꯕ ꯗꯥꯏꯂꯣꯛ ꯑꯝꯇꯪ ꯍꯥꯏꯕꯤꯔꯒꯗꯤ ꯌꯥꯝ ꯅꯨꯡꯉꯥꯏꯅꯤꯀꯣ, ꯄꯥꯕꯨꯡ꯫ ꯏꯀꯥꯎꯕꯨ ꯀꯥꯎꯔꯦ ꯑꯗꯨꯅꯤ꯫ ꯃꯇꯝ ꯁꯥꯡꯅ ꯊꯥꯗꯣꯛꯈ꯭ꯔꯕꯅꯤꯅ꯫ ꯑꯗꯨꯕꯨ ꯑꯩꯈꯣꯏꯅ ꯃꯇꯦꯛ ꯈꯔ ꯍꯥꯏꯖꯕ ꯇꯥꯔꯕꯗ ꯀꯔꯤꯕꯨ ꯍꯥꯏꯅꯤ? ꯃꯃꯥꯡꯉꯩꯒꯤ ꯒ꯭ꯔꯤꯍꯂꯛꯁꯃꯤ ꯀꯧꯕ ꯗ꯭ꯔꯃꯥ ꯑꯃ ꯑꯦꯂꯥꯡꯕꯝꯒꯤ ꯖꯣꯏ ꯑꯅ ꯃꯌꯥꯝꯅ ꯍꯦꯟꯅ ꯈꯪꯕꯤꯔꯕ ꯇꯥꯃꯣ ꯖꯣꯏ, ꯑꯗꯨꯝꯕꯗꯨꯒꯤ ꯃꯥꯒꯤ ꯂꯤꯂꯥ ꯗ꯭ꯔꯃꯥ ꯃꯇꯦꯛ ꯑꯃ ꯑꯩꯈꯣꯏꯅ ꯌꯥꯎꯍꯧꯋꯤ, ꯃꯇꯦꯛ ꯈꯔ꯫ ꯑꯗꯨꯗ ꯃꯥꯒꯤ ꯁꯦꯈꯔ ꯀꯧꯕ ꯅꯤꯄꯥ ꯑꯃꯒꯤ ꯃꯆꯟꯅꯨꯄꯤ ꯑꯃꯅ ꯁꯛꯄ ꯏꯁꯩ ꯃꯇꯦꯛ ꯑꯃꯈꯛꯇꯪ ꯊꯝꯖꯒꯦ꯫ ꯌꯥꯅꯤ, ꯌꯥꯅꯤ, ꯄꯥꯕꯨꯡ꯫ ꯁꯚꯥꯗ꯫ ꯑꯩꯒꯤ ꯏꯕꯨꯡ ꯅꯨꯡꯁꯤꯕ, ꯅꯨꯡꯁꯤꯗꯀꯣ ꯅꯍꯥꯛꯁꯦ ꯑꯩꯒꯤ ꯏꯕꯨꯡ ꯅꯨꯡꯁꯤꯕ, ꯅꯨꯡꯁꯤꯗꯀꯣ ꯅꯍꯥꯛꯁꯦ꯫ ꯑꯩꯅ ꯍꯌꯦꯡ ꯆꯥꯎꯔꯒ ꯅꯪꯒꯤ ꯃꯇꯦꯡ ꯄꯥꯡꯕꯤꯒꯅꯤ꯫ ꯀꯅꯥꯗꯁꯨ ꯍꯥꯏꯗꯣꯛꯀꯅꯨ, ꯀꯅꯥꯗꯁꯨ ꯍꯥꯏꯗꯣꯛꯀꯅꯨ, ꯑꯩꯒꯤ ꯏꯕꯨꯡ ꯅꯨꯡꯁꯤꯕ, ꯅꯨꯡꯁꯤꯗꯀꯣ ꯅꯍꯥꯛꯁꯦ꯫ ꯁꯨꯃꯥꯏꯅ ꯊꯝꯖꯒꯦ, ꯆꯥꯇꯣꯝꯕꯤ꯫ ꯌꯥꯝ ꯐꯖꯈ꯭ꯔꯦ ꯄꯥꯕꯨꯡ, ꯇꯥꯕꯗ ꯌꯥꯝ ꯅꯨꯡꯉꯥꯏꯀꯣ꯫ ꯍꯥꯏꯗꯤ ꯃꯇꯝꯗꯨꯗꯗꯤ ꯌꯥꯝꯅ ꯄꯥꯝꯅꯕ, ꯍꯦꯟꯅ ꯄꯥꯝꯅꯕ ꯑꯣꯏꯗꯣꯏꯅꯤꯀꯣ꯫ ꯍꯧꯖꯤꯛꯀꯤ ꯃꯇꯝꯒꯤ ꯁꯪꯀ꯭ꯔꯤꯇꯟꯒ ꯊꯥꯏꯅꯒꯤ ꯃꯇꯝꯒꯤ ꯁꯪꯀ꯭ꯔꯤꯇꯟꯒ ꯈꯦꯠꯅꯕꯁꯦ, ꯁꯤꯒꯤ ꯃꯇꯥꯡꯗꯁꯨ ꯈꯤꯇꯪ ꯍꯥꯏꯕꯤꯔꯝꯃꯣ ꯄꯥꯕꯨꯡ꯫ ꯍꯥꯏꯕꯗꯤ ꯑꯩꯈꯣꯏꯅ ꯍꯧꯖꯤꯛ ꯇꯥꯖꯕ ꯃꯇꯝꯗꯗꯤ, ꯍꯥꯏꯗꯤ ꯃꯔꯤꯡ ꯃꯔꯥꯡꯕꯗꯧꯅꯗꯤ ꯈꯤꯇꯪꯗꯤ ꯎꯖꯔꯦꯀꯣ꯫ ꯑꯗꯣ ꯊꯥꯏꯅꯒꯤ ꯃꯇꯝꯗ ꯂꯩꯔꯝꯕꯗꯨꯒ ꯍꯧꯖꯤꯛꯀꯤ ꯂꯩꯔꯤꯕꯁꯤꯒ, ꯁꯤꯒꯤ ꯃꯇꯥꯡꯁꯤꯒ ꯈꯤꯇꯪ ꯍꯥꯏꯕꯤꯔꯝꯃꯣ ꯄꯥꯕꯨꯡ꯫ ꯑꯩꯈꯣꯏꯒꯤ ꯊꯥꯏꯅꯒꯤ ꯃꯇꯝꯗ ꯑꯩꯈꯣꯏꯅ ꯍꯥꯏꯅꯔꯝꯃꯤ, ꯒꯂꯥꯋꯥꯇꯤ ꯍꯥꯏꯅ ꯍꯥꯏꯔꯝꯃꯤ ꯏꯁꯩ ꯁꯩꯁꯛꯁꯦ꯫ ꯍꯧꯖꯤꯛꯅ ꯃꯇꯝ ꯏꯁꯩ, ꯃꯇꯝ ꯏꯁꯩꯗꯨꯗꯒꯤ ꯑꯥꯙꯅꯤꯛ ꯏꯁꯩ ꯑꯃꯗ ꯃꯃꯤꯡ ꯑꯍꯨꯝ ꯊꯣꯟꯈ꯭ꯔꯦ ꯍꯧꯖꯤꯛꯇꯤ, ꯏꯆꯥ ꯀꯣ꯫ ꯑꯗꯨꯃꯥꯏꯅ ꯊꯣꯟꯈ꯭ꯔꯦ꯫ ꯄꯨꯡꯑꯣꯟ ꯑꯣꯟꯅ ꯇꯩꯅꯕ ꯑꯩꯈꯣꯏꯅ ꯏꯁꯩ ꯁꯛꯄ ꯍꯧꯔꯛꯄ ꯆꯍꯤ 11, 14, 5 ꯁꯨꯔꯛꯄ ꯃꯇꯝꯒꯤ ꯁ꯭ꯋꯥꯏꯗ ꯁꯛꯑꯝꯕꯗꯤ ꯃꯩꯇꯩꯂꯣꯟꯁꯨ ꯁꯛꯑꯝꯗꯦ꯫ ꯕꯪꯒꯥꯂꯤ ꯉꯥꯛꯇ ꯁꯛꯑꯝꯃꯤ꯫ ꯑꯗꯨꯗꯩꯗ ꯃꯃꯩꯗ ꯍꯧꯖꯤꯛꯀꯤ ꯒꯂꯥꯋꯥꯇꯤ ꯑꯁꯦ, ꯒꯂꯥꯋꯥꯇꯤ ꯀꯧꯔꯝꯃꯤ, ꯑꯗꯨꯝꯕꯁꯤꯡꯗꯨ ꯁꯛꯏ꯫ ꯑꯗꯨꯝꯕꯒꯤ ꯏꯁꯩꯁꯤꯡꯗꯨ ꯍꯧꯖꯤꯛꯁꯤꯗ ꯍꯥꯏꯇꯥꯔꯒꯅ ꯀꯔꯤ ꯏꯁꯩꯅꯣ ꯍꯥꯏꯕꯗ, ꯏꯕꯨꯡꯉꯣ ꯂꯦꯡꯉꯛꯀꯅꯤ ꯍꯥꯏꯗꯅ ꯀꯦꯁꯣꯔ ꯀꯨꯟꯖ ꯀꯧꯕ ꯑꯗꯨꯝꯕ ꯃꯐꯝꯗꯨꯗ ꯁ꯭ꯔꯤꯃꯇꯤ ꯔꯥꯙꯤꯀꯥꯅ ꯃꯥꯒꯤ ꯆꯥꯟꯅꯔꯕꯤ ꯃꯇꯥ ꯁꯈꯤꯁꯤꯡꯒ ꯂꯣꯏꯅꯔꯒ ꯂꯩꯒꯤ ꯁꯖ꯭ꯌꯥꯕꯨ ꯁꯦꯝꯃꯤ꯫ ꯑꯗꯨꯗ ꯃꯕꯨꯡꯉꯣ ꯀ꯭ꯔꯤꯁꯅ ꯂꯦꯡꯉꯛꯇꯦ, ꯁꯨꯝ ꯉꯥꯏ, ꯁꯨꯝ ꯉꯥꯏ, ꯊꯦꯡꯖꯤꯜꯂꯛꯏ꯫ ꯑꯍꯤꯡ ꯊꯦꯡꯖꯤꯜꯂ ꯃꯇꯝꯗ ꯁꯈꯤ ꯏꯁꯩ ꯑꯣꯏꯅ ꯁꯤ ꯃꯇꯦꯛ ꯈꯛꯇꯪ ꯊꯝꯖꯒꯦ꯫ ꯌꯥꯅꯤ, ꯌꯥꯅꯤ, ꯄꯥꯕꯨꯡ ꯊꯝꯕꯤꯌꯨ꯫ ꯑꯗꯨꯗ ꯁꯛꯈꯤꯕ ꯏꯁꯩꯁꯤ ꯍꯧꯖꯤꯛ ꯒꯂꯥꯋꯥꯇꯤ ꯍꯥꯏꯔꯤꯕ ꯏꯁꯩ ꯃꯌꯦꯛꯇꯨꯅꯤ, ꯁꯟꯖꯗꯨꯅꯤ꯫ ꯇꯨꯃꯤꯟ ꯂꯩꯌꯨ ꯇꯥꯁꯤ ꯏꯕꯥꯁꯤ, ꯁ꯭ꯌꯥꯝꯒꯤ ꯕꯥꯁꯤ ꯈꯣꯡꯂꯛꯂꯤ꯫ ꯔꯤꯍꯤꯗꯤꯗꯒꯤ ꯈꯣꯡꯂꯛꯄꯔꯥ, ꯕꯣꯟꯗ ꯂꯩꯗꯨꯅ ꯈꯣꯡꯂꯛꯄ ꯕꯥꯁꯤꯔꯥ? ꯇꯨꯃꯤꯟ ꯂꯩꯌꯨ ꯇꯥꯁꯤ ꯏꯕꯥꯁꯤ꯫ ꯀꯗꯝ ꯇꯣꯂꯥꯗ ꯈꯣꯡꯂꯛꯄꯔꯥ, ꯕꯪꯁꯤ ꯕꯣꯠꯇꯒꯤ ꯈꯣꯡꯂꯛꯄꯔꯥ, ꯅꯠꯇ꯭ꯔꯒ ꯔꯤꯍꯤꯗꯤꯗꯒꯤ ꯈꯣꯡꯂꯛꯄꯔꯥ, ꯕꯣꯟꯗ ꯂꯩꯗꯨꯅ ꯈꯣꯡꯂꯛꯄ ꯕꯥꯁꯤꯔꯥ? ꯇꯨꯃꯤꯟ ꯂꯩꯌꯨ ꯇꯥꯁꯤ ꯏꯕꯥꯁꯤ ꯍꯥꯏꯅ ꯁ꯭ꯔꯤꯃꯇꯤ ꯔꯥꯙꯤꯀꯥꯅ ꯆꯥꯟꯅꯔꯕꯤ ꯃꯇꯥ ꯁꯈꯤꯁꯤꯡꯗ ꯀꯣꯀꯤꯜꯅ ꯈꯣꯡꯕꯗꯨꯕꯨ ꯃꯕꯨꯡꯉꯣꯒꯤ ꯕꯥꯁꯤ ꯑꯣꯏꯔꯕꯣꯏ ꯅꯤꯡꯗꯨꯅ ꯁꯈꯤꯁꯤꯡꯒ ꯍꯥꯏꯅꯈꯤꯕꯒꯤ ꯃꯇꯥꯡꯁꯦ, ꯃꯁꯤ ꯍꯧꯖꯤꯛꯀꯤ ꯃꯃꯤꯡꯗꯗꯤ ꯑꯥꯙꯨꯅꯤꯛ ꯒꯂꯥꯋꯥꯇꯤ ꯑꯣꯟꯈ꯭ꯔꯦ꯫ ꯒꯂꯥꯋꯥꯇꯤ ꯇꯣꯛꯈ꯭ꯔꯦ, ꯑꯥꯙꯨꯅꯤꯛ ꯃꯇꯝ ꯏꯁꯩ꯫ ꯏꯁꯩ ꯑꯃꯗ ꯃꯃꯤꯡ ꯑꯍꯨꯝ ꯊꯣꯟꯈ꯭ꯔꯦ꯫ ꯍꯧꯖꯤꯛ ꯍꯧꯖꯤꯛ ꯑꯩꯈꯣꯏ ꯃꯅꯤꯄꯨꯔꯒꯤ ꯆꯠꯅꯕꯤꯁꯤꯗ ꯆꯠꯇꯕꯤ ꯌꯥꯝꯅ ꯂꯨꯔꯦ, ꯌꯥꯝ ꯆꯥꯎꯈꯠꯂꯦ ꯍꯧꯖꯤꯛ꯫ ꯍꯥꯏꯗꯤ ꯁꯦꯝꯗꯣꯛꯈ꯭ꯔꯦꯕꯀꯣ꯫ ꯑꯗꯣ ꯄꯥꯕꯨꯡ, ꯁꯨꯃꯥꯏꯅ ꯑꯩꯈꯣꯏꯒꯤ ꯍꯧꯖꯤꯛꯀꯤ ꯁꯦꯝꯗꯣꯛꯂꯤꯕꯁꯦ, ꯄꯥꯕꯨꯡꯒꯤ ꯋꯥꯈꯜꯂꯣꯟꯗ ꯌꯥꯅꯤꯡꯕ꯭ꯔꯣ, ꯀꯃꯥꯏꯅ ꯇꯧꯒꯦ? ꯃꯁꯤ ꯃꯆꯦꯠ ꯃꯆꯦꯠ ꯈꯔ ꯌꯥꯅꯤꯡꯗꯕꯁꯨ ꯌꯥꯎꯔꯤ, ꯑꯗꯨꯕꯨ ꯑꯩꯈꯣꯏꯅ ꯀꯟꯅ ꯍꯥꯏꯖꯔꯨꯔꯒ, ꯍꯥꯏꯔꯨꯔꯒ ꯀꯅꯥꯅꯕꯨ ꯇꯥꯕꯤꯒꯅꯤ, ꯏꯆꯥꯇꯣꯝꯕꯤ? ꯑꯗꯨꯅ ꯂꯨꯔꯦ ꯍꯧꯖꯤꯛꯁꯦ꯫ ꯍꯧꯖꯤꯛꯁꯤꯗ ꯀꯔꯤ ꯍꯥꯏꯅꯤ, ꯈꯨꯗꯝ ꯆꯥꯡꯗꯝ ꯈꯔ ꯄꯤꯖꯕ ꯇꯥꯕꯗ, ꯕꯪꯒꯥꯂꯤꯒꯤ ꯋꯥꯍꯩꯗ "ব্রজরস প্রেমভরা, নয়নকমল জলধারা, দেখি গঙ্গা সুরধুনী, কালিন্দী যমুনা মনে মানি" ꯍꯥꯏꯕ ꯑꯔꯊꯗꯤ, "ব্রজরস প্রেমভরা", ꯕ꯭ꯔꯖꯒꯤ ꯋꯥꯈꯟꯗꯨꯕꯨ ꯈꯜꯂꯨꯕꯗ ꯏꯕꯨꯡꯉꯣꯗꯣ ꯋꯥꯔꯛꯑꯦ, ꯋꯥꯈꯟꯗꯣ ꯅꯤꯡꯁꯤꯡꯉꯛꯑꯦꯕ, ꯍꯧꯈꯤꯕ ꯕ꯭ꯔꯖꯗ ꯁꯥꯟꯅꯈꯤꯕ ꯃꯌꯥꯝꯁꯤꯡꯗꯣ꯫ ꯑꯗꯒꯤ ꯑꯃꯨꯛ ꯁꯨꯝ ꯂꯥꯛꯄꯅ ꯀꯥꯂꯤꯟꯗꯤ ꯖꯃꯨꯅꯥꯗꯨꯕꯨ ꯎꯔꯨꯕ ꯃꯇꯝꯗ, ꯖꯃꯨꯅꯥꯕꯨ ꯎꯔꯨꯕꯗ, ꯃꯃꯥꯡꯉꯩꯒꯤ ꯁꯨꯔꯙꯅꯤ ꯒꯪꯒꯥꯕꯨ ꯎꯔꯨꯕꯗ, ꯃꯃꯥꯡꯉꯩꯒꯤ ꯖꯃꯨꯅꯥꯗꯣ ꯅꯤꯡꯁꯤꯡꯉꯛꯇꯨꯅ ꯒꯧꯔꯥꯡꯒ ꯃꯍꯥꯄ꯭ꯔꯚꯨꯅ ꯋꯥꯈꯜ ꯈꯜꯂꯤ ꯍꯥꯏꯕꯅꯤ꯫ ꯑꯗꯨꯗ ꯍꯧꯖꯤꯛꯀꯤ ꯏꯁꯩ ꯁꯛꯄꯤꯁꯤꯡꯁꯤꯅ ꯃꯗꯨꯒꯤ ꯄꯨꯝꯅꯃꯛꯁꯤꯡꯗꯨ ꯊꯨꯒꯥꯏꯔꯒ ꯄꯪꯁꯛꯇ ꯁꯛꯏ꯫ ꯅꯤꯄꯥꯁꯤꯡꯗꯁꯨ ꯄꯪꯁꯛꯇ ꯁꯛꯆꯜꯂꯤ꯫ ꯋꯥꯈꯜꯅꯤ, ꯒ꯭ꯌꯥꯟ ꯃꯥꯟꯗꯤ ꯇꯥꯍꯧꯗꯦ꯫ ꯑꯗꯒꯤ ꯑꯩꯈꯣꯏꯅ ꯍꯧꯖꯤꯛ ꯁꯛꯏꯕ ꯏꯁꯩꯁꯤꯗꯤ ꯁꯟꯖꯁꯤ ꯌꯥꯝꯈ꯭ꯔꯦ꯫ ꯍꯥꯏꯗꯤ ꯌꯥꯀꯥꯏꯔꯣꯟ, ꯅꯥꯍꯩꯔꯣꯟ, ꯍꯤꯔꯤ ꯄꯥꯕꯣꯜ, ꯍꯤꯔꯤ ꯊꯥꯡꯂꯣꯟ, ꯀꯥꯂꯦꯟ ꯁꯖꯤꯡ ꯋꯥꯈꯜꯅꯤꯀꯣ, ꯈꯨꯅꯨꯡ ꯏꯁꯩ, ꯁꯨꯃꯥꯏꯅ ꯇꯧꯔꯒ ꯈꯌꯥꯟ꯫ ꯁꯤ ꯑꯩꯈꯣꯏꯅ ꯍꯧꯖꯤꯛ ꯅꯣꯠ ꯄꯥꯂꯥꯁꯤꯗ ꯁꯛꯏꯌꯦꯕ꯫ ꯍꯥꯏꯗꯤ ꯅꯣꯠ ꯁꯛꯄꯤ ꯃꯌꯥꯝꯁꯦꯀꯣ꯫ ꯁꯛꯄꯁꯤꯡꯁꯤꯅ, ꯅꯣꯠ ꯁꯛꯄꯤ ꯁꯛꯄꯁꯤꯡꯁꯤꯅ ꯁꯛꯏ꯫ ꯁꯛꯇꯤ ꯁꯛꯏ, ꯈꯪꯕꯗꯤ ꯑꯝꯇ ꯈꯪꯗꯦ꯫ ꯈꯦꯠꯅꯔꯤꯁꯦ ꯑꯗꯨꯅꯦꯕꯀꯣ꯫ ꯈꯦꯠꯅꯔꯤꯁꯤ ꯁꯤꯅꯤ꯫ ꯈꯦꯠꯅꯔꯤꯁꯦ ꯃꯗꯨ ꯄꯥꯕꯨꯡ ꯑꯦꯂꯥꯡꯕꯝ ꯄꯥꯕꯨꯡ ꯅꯤꯂꯀꯥꯟꯇ ꯂꯩꯔꯤꯉꯩ, ꯃꯍꯥꯔꯥꯅꯤ, ꯃꯍꯥꯔꯥꯖ ꯏꯃꯥ ꯕꯤꯅꯣꯗꯤꯅꯤ, ꯑꯦꯟ.ꯀꯦ. ꯕꯤꯅꯣꯗꯤꯅꯤ, ꯃꯈꯣꯏ ꯑꯅꯤꯒꯤ ꯄ꯭ꯔꯣꯒ꯭ꯔꯥꯝ ꯑꯃ ꯇꯧꯋꯦ ꯑꯩꯁꯦ꯫ ꯁꯣꯛ 1993ꯗꯔꯣ, ꯑꯗꯨꯗ ꯌꯨꯅꯤꯚꯔꯁꯤꯇꯤꯗꯕꯨ ꯇꯧꯋꯦ ꯑꯗꯨꯒꯤ ꯊꯕꯛꯁꯦ꯫ ꯑꯗꯨꯅ ꯀꯃꯂꯥꯒ ꯑꯩꯒ ꯊꯦꯡꯅꯍꯜꯂꯦ, ꯅꯨꯃꯤꯠꯇꯨꯒꯤ ꯀꯝꯄꯤꯇꯤꯁꯟꯁꯦ꯫ ꯑꯗꯨꯃꯥꯏꯅ ꯇꯧꯔꯒ ꯑꯩꯉꯣꯟꯗ ꯏꯃꯥ ꯕꯤꯅꯣꯗꯤꯅꯤꯁꯤꯅ ꯁꯨꯃꯥꯏꯅ ꯍꯥꯏꯌꯦ, "ꯅꯣꯠꯇ ꯁꯛꯏꯕ ꯏꯁꯩ ꯃꯌꯥꯝꯁꯤꯡꯁꯦ, ꯁꯟꯖꯠꯁꯦ ꯀꯔꯤ ꯀꯔꯤꯅꯣ ꯍꯥꯏꯕꯗꯨ ꯅꯪ ꯃꯌꯥꯝꯗ ꯁꯟꯗꯣꯛꯅ ꯇꯥꯛꯑꯝꯒꯗꯧꯅꯤ꯫ ꯑꯃ, ꯑꯗꯒꯤ ꯃꯤ ꯁꯤꯔꯒ ꯀꯥꯏꯔꯪ ꯀꯥꯏꯖꯧ ꯍꯥꯏꯅ ꯁꯥꯔꯤꯕꯁꯦ, ꯃꯁꯤ ꯇꯣꯡꯕ ꯌꯥꯕ ꯌꯥꯗꯕꯒꯤ ꯃꯔꯝꯅ ꯁꯤꯃꯁꯨ ꯅꯪ ꯇꯥꯛꯑꯝꯒꯗꯧꯅꯤ꯫ ꯑꯗꯨꯒ ꯅꯪ ꯏꯁꯩꯁꯦ ꯁꯛꯂꯛꯎ, ꯑꯗꯨꯒ ꯅꯪ ꯍꯣꯔꯦꯟ ꯃꯅꯥꯁꯨ ꯅꯪꯅ ꯑꯗꯨꯝ ꯐꯪꯒꯗꯧꯅꯤ꯫ ꯅꯪ ꯇꯧꯁꯣ ꯆꯠꯂꯨ" ꯍꯥꯏꯅ ꯄꯥꯕꯨꯡ ꯅꯤꯂꯀꯥꯟꯇꯒ ꯏꯃꯥ ꯕꯤꯅꯣꯗꯤꯅꯤꯒ ꯄ꯭ꯔꯣꯒ꯭ꯔꯥꯝꯁꯦ ꯑꯩꯅ ꯇꯧꯔꯨꯏꯌꯦ꯫ ꯑꯗꯩꯗ ꯍꯧꯖꯤꯛꯀꯤ ꯃꯗꯨ ꯆꯦꯗꯨ ꯅꯝꯊꯣꯔꯛꯑꯣ, ꯅꯪ ꯆꯦ ꯑꯃ ꯅꯝꯊꯣꯔꯛꯑꯒ ꯄꯩꯁꯥ ꯌꯥꯡꯅ ꯑꯗꯨꯝ ꯄꯤꯅꯤ, ꯑꯗꯨ ꯅꯪ ꯆꯦꯗꯨ ꯅꯝꯃꯨꯁꯣ ꯆꯠꯂꯨ ꯈꯣꯠꯂꯨꯁꯣ ꯆꯠꯂꯨ ꯏꯃꯥ ꯕꯤꯅꯣꯗꯤꯅꯤꯅ ꯍꯥꯏꯔꯒ ꯑꯩꯅ ꯅꯝꯃꯨꯔꯦ꯫ ꯆꯦꯗꯨ ꯑꯦꯅꯥꯎꯟꯁꯔꯗꯨꯗ ꯄꯤꯁꯟꯈ꯭ꯔꯦ꯫ ꯑꯗꯩ ꯄꯦꯅꯥꯒꯤ ꯁꯨꯔꯗ ꯁꯛꯄ, ꯈꯌꯥꯟꯒꯤ ꯁꯨꯔꯗ ꯁꯛꯄ, ꯑꯥꯙꯨꯅꯤꯛꯀꯤ ꯃꯇꯝ ꯏꯁꯩꯒꯤ, ꯑꯗꯩ ꯃꯃꯥꯡꯉꯩꯗ ꯀꯂꯥꯋꯇꯤ ꯀꯧꯔꯝꯃꯦ ꯍꯥꯏꯗꯣ, ꯑꯗꯨꯗ ꯑꯗꯨ ꯁꯨꯃꯥꯏꯅ ꯇꯧꯔꯒ ꯁꯛꯄꯅꯤ, ꯅꯣꯠ ꯄꯂꯥꯅ ꯁꯛꯏꯁꯤꯅ ꯁꯨꯃꯥꯏꯅ ꯇꯧꯔ ꯁꯛꯄꯅꯤ, ꯑꯗꯩ ꯁꯨꯃꯥꯏꯅ ꯇꯧꯋꯦ ꯇꯧꯋꯦꯅ ꯍꯥꯏꯗꯣ꯫ ꯑꯗꯨꯗꯤ ꯄꯦꯅꯥꯒꯤ ꯁꯨꯔꯗ ꯁꯛꯄ ꯏꯁꯩꯗꯣ ꯑꯝꯇ ꯅꯪ ꯁꯛꯂꯛꯎ ꯍꯥꯏꯅ ꯍꯥꯏ꯫ ꯄꯦꯅꯥꯒꯤ ꯁꯨꯔꯗ ꯁꯛꯄ ꯏꯁꯩ ꯏꯍꯥꯟ ꯍꯥꯟꯕꯗ, "ꯍꯤꯍꯣꯟꯕ ꯅꯪ ꯄꯪꯂꯒꯅꯨ, ꯄꯥꯏꯔꯤꯕ ꯅꯧꯗꯣ ꯊꯥꯗꯣꯛꯀꯅꯨ, ꯏꯌꯥ ꯌꯧꯔꯦ ꯆꯦꯛꯁꯤꯜꯂꯨ, ꯍꯤꯍꯣꯟꯕ ꯅꯪ ꯄꯪꯂꯒꯅꯨ, ꯄꯥꯏꯔꯤꯕ ꯅꯧꯗꯣ ꯊꯥꯗꯣꯛꯀꯅꯨ, ꯂꯨꯏ ꯂꯨꯗꯦ ꯌꯦꯡꯉꯨꯅꯨ, ꯆꯩꯉꯥ ꯃꯔꯦꯞ ꯇꯝꯂꯨꯅꯨ, ꯍꯤꯍꯣꯟꯕ ꯅꯪ ꯄꯪꯂꯒꯅꯨ, ꯄꯥꯏꯔꯤꯕ ꯅꯧꯗꯣ ꯊꯥꯗꯣꯛꯀꯅꯨ" ꯍꯥꯏꯅ ꯁꯤ ꯄꯦꯅꯥꯒꯤ ꯁꯨꯔꯗ ꯁꯩꯁꯛꯄ ꯄꯗꯁꯤꯃ ꯁꯛꯏ, ꯁꯛꯑꯣꯅ꯫ ꯑꯗꯒꯤ ꯈꯌꯥꯟꯗꯣ ꯑꯃꯨꯛ ꯁꯛꯄꯤꯌꯨ꯫ ꯑꯣꯖꯥ ꯒꯨꯂꯥꯄꯤꯒꯤ ꯃꯌꯦꯛꯅꯤ꯫ "ꯂꯩꯉꯥꯛꯂꯩ ꯔꯥꯙꯤꯀꯥ ꯁꯥꯃꯨꯒꯤ ꯁꯥꯖꯠꯅꯤ, ꯂꯦꯝꯖꯕꯤ ꯈꯣꯡꯊꯥꯡꯅꯤ" ꯍꯥꯏꯕ ꯏꯁꯩꯁꯤꯗ, "ꯆꯠꯂꯦ ꯃꯥꯡꯗ ꯎꯏ, ꯇꯨꯝꯂꯦ ꯃꯪꯗ ꯎꯏ, ꯍꯥ ꯀ꯭ꯔꯤꯁꯅ" ꯍꯥꯏꯅ ꯄꯗ ꯑꯃ꯫ ꯁꯤꯗ ꯄꯗꯝ ꯑꯃꯈꯛꯇꯅꯤ ꯁꯛꯍꯜꯂꯤꯁꯤ꯫ ꯆꯠꯂꯦ ꯃꯥꯡꯗ ꯎꯏ, ꯇꯨꯝꯂꯦ ꯃꯪꯗ ꯎꯏ, ꯍꯥ ꯀ꯭ꯔꯤꯁꯅ꯫ ꯀ꯭ꯔꯤꯁꯅ꯫ ꯆꯨꯔꯥꯅ ꯂꯩꯇꯦꯡꯕ ꯐꯨꯏꯅ ꯅꯣꯡꯍꯧ ꯉꯝꯖꯕ ꯄ꯭ꯔꯦꯝ ꯚꯛꯇꯤꯒꯤ ꯇꯨꯡꯅꯐꯝ ꯑꯣꯏꯕꯤꯅꯤ꯫ ꯃꯍꯥꯚꯥꯞꯅ ꯂꯩꯇꯦꯡꯕꯤꯅꯤ꯫ ꯁꯥꯃꯨꯒꯤ ꯁꯥꯖꯠꯅꯤ ꯂꯦꯝꯖꯕꯤ ꯈꯣꯡꯊꯥꯡꯅꯤ꯫ ꯁꯨꯃꯥꯏꯅ ꯇꯧꯗꯅ ꯁꯛꯏꯕꯁꯤ ꯁꯤ ꯈꯥꯌꯥꯅꯦ꯫ ꯍꯥꯏꯗꯤ ꯄꯥꯕꯨꯡꯅ ꯉꯁꯥꯏ ꯆꯤꯡꯉꯛꯄꯗꯣ ꯀꯃꯥꯏꯅ ꯂꯣꯏꯈꯤꯕꯅꯣ ꯈꯪꯍꯧꯗꯦꯀꯣ꯫ ꯑꯗꯨꯝ ꯆꯤꯡꯉ ꯑꯗꯨꯝ ꯂꯩꯈꯤꯕꯗꯣ꯫ ꯍꯧꯖꯤꯛ ꯐꯥꯎꯕꯗ ꯑꯗꯨꯛꯀꯤ ꯃꯇꯤꯛ ꯈꯣꯟꯖꯦꯜꯁꯦ ꯑꯗꯨꯝ ꯐꯖꯔꯤꯀꯣ, ꯍꯥꯏꯗꯤ ꯌꯥꯝ ꯂꯥꯏꯅ ꯁꯛꯇꯣꯛꯂꯛꯏꯀꯣ꯫ ꯑꯗꯣ ꯄꯥꯕꯨꯡ, ꯁꯤ ꯑꯣꯖꯥ ꯒꯨꯔꯨꯁꯤꯡꯁꯦ ꯃꯤꯡ ꯑꯝꯇꯪꯒ ꯈꯪꯖꯅꯤꯡꯉꯤ꯫ ꯍꯥꯏꯗꯤ ꯄꯥꯕꯨꯡꯅ ꯇꯝꯃꯛꯄ ꯍꯥꯏꯇꯥꯔꯦꯀꯣ, ꯑꯣꯖꯥ ꯒꯨꯔꯨꯁꯤꯡꯒꯤ ꯃꯤꯡ ꯑꯝꯇꯪ ꯄꯟꯕꯤꯔꯝꯃꯨ꯫ ꯑꯩꯒꯤ ꯑꯣꯖꯥꯁꯤ, ꯑꯩꯒꯤ ꯒꯨꯔꯨꯁꯤ ꯑꯩ ꯍꯦꯛ ꯄꯣꯛꯄ ꯑꯩ ꯏꯄꯥꯗꯒꯤ ꯑꯍꯥꯟꯕ ꯒꯨꯔꯨ ꯑꯣꯏꯔꯒ ꯑꯩ ꯏꯁꯩ ꯇꯝꯖꯔꯛꯏ꯫ ꯃꯗꯒꯤ ꯑꯩꯒꯤ ꯍꯩꯔꯣꯛꯁꯤꯗ ꯂꯩꯔꯝꯃꯤ ꯑꯣꯖꯥ ꯈꯔ, ꯑꯣꯖꯥ ꯀꯨꯕꯦꯔ ꯀꯥꯏꯅ, ꯑꯗꯩ ꯏꯇꯣꯝꯆꯥ ꯀꯥꯏꯅ, ꯑꯗꯩ ꯑꯩꯈꯣꯏ ꯁꯔꯨꯡꯕꯝꯁꯤꯗ ꯕꯥꯎꯙꯣꯜ ꯍꯥꯏꯅ ꯂꯩꯔꯝꯃꯤ, ꯃꯥꯏꯕꯝꯅꯤ ꯌꯨꯝꯅꯥꯛꯅ꯫ ꯃꯈꯣꯏꯁꯤꯅ ꯁꯨꯝ ꯈꯔ ꯈꯔ ꯇꯝꯕꯤꯔꯛꯄꯗꯒꯤ ꯑꯩ ꯌꯦꯜꯍꯥꯡ ꯂꯩꯀꯥꯏꯗ ꯆꯠꯈ꯭ꯔꯦ꯫ ꯌꯦꯜꯍꯥꯡ ꯂꯩꯀꯥꯏꯗ ꯑꯣꯖꯥ ꯒꯨꯂꯥꯄꯤꯒꯤ ꯃꯌꯨꯝꯗ꯫ ꯑꯩꯁꯤ ꯑꯣꯖꯥꯅ, ꯑꯩꯅ ꯅꯣꯡꯃ ꯑꯩꯈꯣꯏꯒꯤ ꯁꯣꯝꯒꯤ ꯃꯥꯏꯀꯩꯒꯤ ꯒꯥꯔꯤ ꯄꯥꯔꯀꯤꯡꯁꯤ ꯃꯣꯏꯔꯥꯡꯈꯣꯝ ꯖꯟꯃꯁꯊꯥꯟꯁꯤꯗ ꯑꯣꯏꯔꯝꯃꯦ꯫ ꯁꯤꯗ ꯒꯥꯔꯤ ꯉꯥꯏꯔꯤꯉꯩꯗꯅꯦ, ꯑꯗꯨꯋꯥꯏꯗꯨꯗ ꯈꯨꯕꯥꯛ ꯏꯁꯩ ꯃꯈꯣꯜ ꯑꯃ ꯇꯥꯏꯌꯦꯕ ꯑꯩꯁꯦ꯫ ꯁꯣꯝꯈꯥ ꯃꯥꯙꯨꯖꯤꯀꯤ, ꯍꯧꯖꯤꯛ ꯃꯥꯙꯨꯖꯤꯀꯤ ꯃꯟꯗꯤꯔꯁꯤꯗ ꯈꯨꯕꯥꯛ ꯏꯁꯩ ꯇꯝꯕꯤꯕ ꯑꯃ꯫ ꯃꯗꯨ ꯈꯨꯕꯥꯛ ꯏꯁꯩ ꯑꯃ ꯇꯧꯔꯤꯗꯣ ꯑꯩꯅ ꯏꯃꯥ ꯄꯣꯠꯌꯣꯝꯕꯤ ꯑꯃꯗ ꯍꯪꯉꯦ, "ꯏꯃꯥ, ꯁꯤꯗ ꯈꯨꯕꯥꯛ ꯏꯁꯩ ꯃꯈꯣꯜ ꯑꯃ ꯇꯥꯏꯁꯤ ꯀꯔꯝꯍꯥꯏꯅ ꯇꯧꯕꯅꯣ?" "ꯑꯦ, ꯑꯣꯖꯥ ꯒꯨꯂꯥꯄꯤꯅ ꯇꯝꯕꯤꯔꯤꯕꯅꯤ꯫ ꯅꯣꯏ ꯅꯃꯥꯟꯅꯕ ꯑꯣꯏꯅꯤ ꯆꯥꯝꯕꯤꯅ꯫" "ꯑꯣ, ꯆꯥꯝꯕꯤꯗꯣ ꯑꯩ ꯈꯪꯉꯤꯅꯦ" ꯍꯥꯏꯅ ꯑꯩꯅꯕꯨ ꯍꯥꯏ꯫ ꯏꯃꯥꯗꯨꯅ ꯍꯥꯏꯔꯛꯄ, "ꯆꯥꯝꯕꯤꯅꯦ" ꯍꯥꯏꯔꯛꯄꯗ ꯄꯤꯁꯨꯝꯅꯤ ꯁꯤꯈ꯭ꯔꯦ ꯍꯧꯖꯤꯛ ꯃꯥ꯫ ꯑꯗꯨꯃꯥꯏꯅ ꯇꯧꯔꯒ ꯃꯣꯏꯅ ꯏꯁꯩ ꯇꯝꯕꯤꯔꯤꯃꯤ, "ꯅꯪ ꯆꯠꯂꯣ, ꯑꯗꯨ ꯅꯪ ꯌꯥꯎꯔꯨꯁꯣ, ꯆꯠꯂꯣ" ꯍꯥꯏꯅ ꯑꯩꯁꯤ ꯑꯗꯨꯃꯥꯏꯅ ꯇꯧꯔ ꯆꯪꯉꯒ ꯑꯩꯁꯤ ꯑꯗꯨꯝꯕ ꯏꯁꯩ ꯇꯝꯕꯗꯨꯗ ꯌꯥꯎꯔꯨꯕꯗꯒꯤ ꯑꯣꯖꯥꯁꯤꯅ, "ꯅꯪꯅꯦ, ꯅꯣꯡ ꯍꯦꯛ ꯉꯥꯟꯕꯒ ꯅꯪ ꯑꯩꯈꯣꯏꯗ ꯂꯥꯛꯀꯗꯧꯕꯅꯤ, ꯑꯗꯨꯒ ꯅꯪ ꯏꯁꯩꯁꯦ ꯑꯩꯅ ꯇꯝꯕꯤꯔꯒ ꯅꯪ ꯇꯧꯍꯧꯗꯧꯅꯤ, ꯅꯪ ꯍꯌꯦꯡ ꯀꯥꯟꯅꯗꯧꯔꯤꯃꯤ, ꯃꯥꯏꯀꯩꯗꯨ ꯅꯪ ꯑꯣꯖꯥ ꯑꯣꯏꯍꯧꯗꯧꯔꯤꯃꯤ" ꯍꯥꯏꯅ ꯑꯣꯖꯥꯁꯤꯅ ꯑꯩꯉꯣꯟꯗ ꯏꯁꯩ ꯇꯝꯕꯤꯈꯤ꯫ ꯑꯗꯨꯒꯤ ꯅꯨꯃꯤꯠꯇꯨꯗꯒꯤꯁꯨ ꯑꯗꯨꯝ ꯏꯁꯩ ꯇꯝꯕꯤꯕꯁꯨ ꯑꯣꯖꯥꯗꯨꯗꯒꯤ ꯑꯣꯏꯈ꯭ꯔꯦ꯫ ꯑꯗꯒꯤ ꯔꯥꯙꯥ ꯀ꯭ꯔꯤꯁꯅꯒꯤ ꯏꯁꯩꯗꯤ ꯁꯛꯑꯒꯁꯨ, ꯇꯧꯕꯇꯗꯤ ꯃꯩꯇꯩꯂꯣꯟꯗ ꯁꯛꯎ, ꯏꯃꯥꯂꯣꯟꯗ ꯁꯛꯎ ꯍꯥꯏꯗꯅꯅꯦ, ꯏꯃꯥꯂꯣꯟꯗ ꯁꯛꯄꯁꯦ ꯑꯗꯒꯤ ꯍꯧꯈꯤꯌꯦ꯫ ꯑꯗꯨꯃꯥꯏꯅ ꯇꯧꯗꯅ ꯑꯣꯖꯥꯁꯤꯅꯅꯦ, ꯑꯩꯁꯦ ꯑꯗꯨꯝ ꯏꯁꯩꯁꯦ ꯑꯗꯨꯝ ꯌꯣꯝꯃꯒ ꯑꯗꯨꯝ ꯑꯩ ꯑꯣꯖꯥꯁꯤꯅ ꯇꯝꯕꯤꯔꯛꯈꯤ꯫ ꯑꯗꯒꯤ ꯂꯤꯂꯥꯒꯤ ꯁꯔꯨꯛꯇꯅ ꯉꯥꯉꯣꯝꯒꯤ ꯇꯥꯃꯣ ꯕꯤꯖꯤꯠꯀꯤ ꯃꯄꯥ ꯉꯥꯉꯣꯝ ꯖꯨꯒꯤꯟꯗ꯭ꯔꯣ ꯍꯥꯏꯕꯁꯦ, ꯃꯥꯅ ꯂꯤꯂꯥꯁꯦ ꯑꯩꯉꯣꯟꯗ ꯐꯖꯅ ꯇꯝꯕꯤꯔꯛꯈꯤ꯫ ꯑꯗꯒꯤ ꯅꯨꯄꯤ ꯂꯛꯇꯒꯤ ꯌꯦꯅꯥ ꯂꯩꯀꯥꯏꯗ ꯂꯩꯔꯝꯕꯤ ꯁꯨꯕꯗꯅꯤ ꯀꯧꯕꯤ ꯏꯃꯥ ꯑꯃ ꯂꯩꯔꯝꯃꯤ꯫ ꯂꯩꯈꯤꯗ꯭ꯔꯦ ꯍꯧꯖꯤꯛ꯫ ꯏꯃꯥꯗꯣ ꯁꯨꯕꯗꯅꯤ ꯍꯥꯏꯔꯤꯁꯤꯅꯤ, ꯏꯆꯥꯅꯁꯨ ꯈꯪꯍꯧꯗ꯭ꯔꯕꯅꯤ꯫ ꯍꯅꯨꯕꯤ ꯑꯈꯪꯕꯁꯤꯡꯗ ꯍꯪꯀꯥꯟꯗ ꯁꯨꯕꯗꯅꯤꯗꯤ ꯂꯥꯏꯅꯦ ꯍꯥꯏꯔꯤꯕꯅꯤ꯫ ꯊꯣꯛꯇ ꯊꯣꯛꯇ ꯑꯗꯨꯝ ꯃꯥꯜꯂꯕ ꯃꯃꯥꯁꯦ꯫ ꯃꯆꯥ ꯄꯣꯛꯇꯦ ꯏꯃꯥꯗꯣ꯫ ꯑꯗꯣ ꯃꯥꯅꯅꯦ ꯁꯟꯁꯦꯟꯕ ꯍꯥꯏꯕ ꯂꯤꯂꯥꯁꯦ, ꯃꯁꯤꯃ ꯃꯥꯅ ꯇꯝꯕꯤꯔꯝꯃꯤ꯫ ꯒꯧꯔꯤ ꯂꯥꯏꯁꯤꯅ ꯉꯥꯉꯣꯝ ꯑꯣꯖꯥꯅ ꯑꯩꯕꯨ ꯒ꯭ꯌꯥꯟ ꯇꯥꯅ ꯇꯥꯛꯄꯤꯔꯝꯃꯤ꯫ ꯁꯟꯁꯦꯟꯕꯁꯤꯃꯅ ꯏꯃꯥ ꯁꯨꯕꯗꯅꯤꯅ ꯇꯥꯛꯄꯤꯔꯝꯃꯤ꯫ ꯑꯁꯨꯃꯥꯏꯅ ꯇꯧꯕ ꯑꯣꯖꯥ ꯃꯌꯥꯝꯁꯤꯡꯁꯤꯒꯤ ꯃꯈꯥꯗ ꯑꯩ ꯁꯨꯝ ꯊꯕꯛ ꯇꯧꯖꯔꯛꯄꯅꯦ꯫ ꯑꯗꯒꯤ ꯅꯨꯡꯁꯤꯕꯤꯔꯛꯇꯨꯅ ꯉꯁꯤ ꯁ꯭ꯇꯦꯠ ꯑꯦꯀꯥꯗꯃꯤꯅ ꯑꯩꯕꯨ ꯁꯛꯈꯪꯕꯤꯕ ꯑꯣꯏꯅ ꯑꯩꯉꯣꯟꯗ ꯃꯅꯥꯒ ꯄꯤꯕꯤꯕꯁꯦ, ꯑꯩꯅ ꯍꯟꯅ ꯍꯟꯅ ꯄꯨꯟꯁꯤꯒꯤ ꯁꯤꯡꯕ ꯉꯝꯃꯔꯣꯏꯗꯧꯕ ꯂꯃꯟ ꯇꯣꯜꯂꯦꯅ ꯑꯩꯅ ꯁꯨꯝ ꯈꯟꯖꯔꯤꯌꯦ, ꯏꯆꯥ ꯇꯣꯝꯕꯤ꯫ ꯍꯥꯏꯗꯤ ꯁ꯭ꯇꯦꯠ ꯀꯂꯥ ꯑꯦꯀꯥꯗꯃꯤꯛ ꯑꯦꯋꯥꯔꯗꯀꯤ ꯁꯤ ꯐꯪꯕ ꯃꯇꯝꯗꯀꯣ, ꯁꯤꯒꯤ ꯍꯥꯏꯗꯤ ꯄꯥꯕꯨꯡꯗ ꯄꯤꯔꯅꯤ ꯍꯥꯏꯕꯒꯤ ꯃꯤꯀꯨꯞꯇꯣ ꯀꯃꯥꯏꯅ ꯇꯧꯈꯤꯒꯦ, ꯄꯥꯕꯨꯡ? ꯑꯗꯨꯗꯤ ꯑꯩꯁꯤ ꯁꯔꯒꯁꯤ ꯈꯨꯠꯅ ꯂꯥꯝ ꯐꯪꯕ ꯍꯥꯏꯕꯗꯣ꯫ ꯀꯅꯥꯅ ꯍꯥꯏꯔꯛꯀꯦ ꯄꯥꯕꯨꯡꯗ? ꯍꯥ? ꯄꯥꯕꯨꯡꯗ ꯀꯅꯥꯅ ꯇꯝꯃꯛꯀꯦꯕ, ꯍꯥꯏꯗꯤ ꯃꯁꯤ ꯑꯦꯋꯥꯔꯗꯁꯦ ꯐꯪꯒꯅꯤ ꯍꯥꯏꯕꯁꯦ? ꯈꯕꯔꯗꯕꯨ ꯊꯦꯡꯅꯩꯅꯦ꯫ ꯈꯕꯔꯗ ꯑꯣꯏꯅ? ꯑꯧ, ꯈꯕꯔꯗ ꯑꯣꯏꯅ ꯊꯦꯡꯅꯩ ꯑꯍꯥꯟꯕꯗ꯫ ꯑꯗꯒꯤ ꯃꯔꯨꯞ ꯃꯄꯥꯡꯁꯤꯡꯅꯁꯨ ꯁꯨꯝ, "ꯅꯪ ꯌꯥꯎꯔꯝꯃꯤ, ꯅꯪ ꯈꯜꯂꯝꯃꯤꯅ" ꯍꯥꯏꯔꯛꯄ ꯑꯃ ꯑꯩꯉꯣꯟꯗ ꯇꯥꯛꯄꯤꯔꯛꯏ꯫ ꯑꯗꯣ ꯀꯃꯥꯏꯅ ꯇꯧꯈꯤꯒꯦ? ꯍꯥꯏꯗꯤ ꯑꯗꯨꯃꯥꯏꯅꯒ ꯍꯥꯏꯔꯛꯄ ꯃꯇꯝꯗ ꯀꯩ ꯐꯥꯎꯈꯤꯒꯦ? ꯑꯩꯁꯤ ꯅꯨꯡꯉꯥꯏꯕꯗ ꯀꯔꯤ ꯍꯥꯏꯅꯤꯡꯉꯥꯏ ꯂꯩꯇꯦ꯫ ꯍꯥꯏꯅꯤꯡꯉꯥꯏ ꯀꯩꯁꯨ ꯂꯩꯇꯦꯗꯤ, ꯑꯩꯒꯤ ꯇꯧꯔꯨꯔꯤꯕ, ꯑꯩꯅ ꯇꯧꯖꯔꯨꯕꯗꯨꯒꯤ ꯃꯍꯩ ꯌꯥꯜꯂꯦ ꯍꯥꯏꯅ ꯑꯩꯅ ꯈꯟꯖꯔꯨꯕ, ꯆꯥꯎꯊꯣꯛꯆꯔꯨꯕ ꯀꯣ, ꯑꯗꯨꯝ ꯃꯇꯝꯁꯤꯡꯗꯨꯗ ꯑꯩ ꯈꯪꯍꯧꯗꯅ ꯄꯤ ꯇꯥꯔꯛꯑꯦ꯫ ꯍꯥꯏꯗꯤ ꯍꯔꯥꯎꯃꯟꯗꯅꯀꯣ꯫ ꯍꯔꯥꯎꯃꯟꯗꯅ ꯑꯩ꯫ ꯑꯗꯣ ꯄꯥꯕꯨꯡ, ꯍꯧꯖꯤꯛ ꯍꯧꯖꯤꯛꯁꯦꯀꯣ, ꯑꯩꯈꯣꯏꯒꯤ ꯒꯨꯔꯨ ꯁꯤꯛꯁ꯭ꯌ ꯄꯔꯝꯄꯔꯥ ꯍꯥꯏꯅꯀꯣ, ꯑꯩꯈꯣꯏ ꯄ꯭ꯔꯣꯒ꯭ꯔꯥꯝ ꯑꯃ, ꯇ꯭ꯔꯦꯅꯤꯡ ꯄ꯭ꯔꯣꯒ꯭ꯔꯥꯝ ꯑꯃ ꯆꯠꯊꯔꯤꯀꯣ, ꯍꯥꯏꯕꯗꯤ ꯀꯂꯥ ꯗꯤꯛꯁꯥ ꯍꯥꯏꯅꯀꯣ꯫ ꯁꯤꯒꯤ ꯇ꯭ꯔꯦꯅꯤꯡ ꯄ꯭ꯔꯣꯒ꯭ꯔꯥꯝꯁꯦ ꯀꯅꯥꯅ ꯑꯣꯔꯒꯅꯥꯏꯖ ꯇꯧꯕꯤꯕꯅꯣ, ꯄꯥꯕꯨꯡ? ꯗꯤꯜꯂꯤ ꯁꯪꯒꯤꯠ ꯅꯥꯇꯛ꯫ ꯁꯪꯒꯤꯠ ꯅꯥꯇꯛ ꯑꯦꯀꯥꯗꯃꯤꯛꯅꯀꯣ꯫ ꯑꯦꯀꯥꯗꯃꯤꯅ ꯅꯨꯡꯁꯤꯕꯤꯗꯨꯅ ꯇꯧꯕꯤꯔꯛꯄ ꯄ꯭ꯔꯣꯒ꯭ꯔꯥꯝꯅꯤ꯫ ꯑꯗꯨ ꯑꯗꯣ ꯃꯁꯤꯁꯦ ꯑꯩꯈꯣꯏꯒꯤ, ꯍꯥꯏꯗꯤ ꯀꯃꯥꯏꯅ ꯄ꯭ꯔꯣꯒ꯭ꯔꯥꯝꯁꯦ, ꯇ꯭ꯔꯦꯅꯤꯡ ꯄ꯭ꯔꯣꯒ꯭ꯔꯥꯝꯁꯦ, ꯍꯥꯏꯗꯤ ꯑꯉꯥꯡꯁꯤꯡ ꯂꯧꯕꯒꯤ ꯃꯑꯣꯡ, ꯑꯗꯒꯤ ꯀꯌꯥꯃꯨꯛ ꯑꯉꯥꯡꯁꯤꯡꯁꯦ ꯇꯥꯛꯄꯤ ꯇꯝꯕꯤꯔꯤꯅꯣ ꯍꯥꯏꯕꯗꯣ, ꯑꯗꯨꯁꯨ ꯑꯝꯇꯪ ꯍꯥꯏꯕꯤꯔꯝꯃꯨꯅꯦ꯫ ꯑꯉꯥꯡꯁꯤ ꯁꯥꯇ꯭ꯔ 10ꯅꯤ꯫ ꯑꯗꯣ 10ꯁꯦ ꯑꯀꯛꯅꯕ ꯑꯣꯏꯕ꯭ꯔꯥ, ꯀꯃꯥꯏꯅ ꯇꯧꯒꯦ? 10ꯁꯦ ꯑꯀꯛꯅꯕ ꯑꯣꯏ꯫ ꯃꯈꯣꯏꯒꯤ ꯁ꯭ꯇꯥꯏꯄꯦꯟ ꯊꯥ ꯑꯃꯒꯤ ꯂꯨꯄꯥ 2,500, 500ꯁꯦ ꯁꯥꯇ꯭ꯔ 10 ꯈꯨꯗꯤꯡꯒꯤ, ꯃꯤ ꯈꯨꯗꯤꯡꯒꯤ ꯄꯤ꯫ ꯍꯥꯏꯗꯤ ꯊꯥ ꯈꯨꯗꯤꯡꯒꯤ ꯄꯤꯔꯤꯅꯦꯕꯀꯣ? ꯊꯥ ꯈꯨꯗꯤꯡꯒꯤ ꯄꯤꯔꯤꯕꯅꯤ꯫ ꯑꯗꯨꯗꯤ ꯌꯥꯝ ꯐꯩꯀꯣ꯫ ꯑꯗꯣ ꯍꯥꯏꯗꯤ ꯄꯥꯕꯨꯡꯒꯤꯗꯤ ꯊꯥ ꯑꯃꯗ ꯀꯌꯥꯃꯨꯛꯇꯤ ꯁꯥꯕꯤꯒꯦ, ꯄꯥꯕꯨꯡ? ꯑꯩꯒꯤꯁꯤꯅ ꯊꯥ ꯑꯃꯗ ꯂꯨꯄꯥ 8,000ꯂꯣ, ꯈꯔ ꯑꯗꯨꯃꯥꯏꯅ ꯁꯥ ꯃꯥꯜꯂꯦ꯫ 8,000 ꯑꯗꯨꯃꯥꯏꯅ ꯁꯥꯏꯌꯦꯕꯀꯣ꯫ ꯑꯗꯣ ꯃꯁꯤꯒꯤ ꯇ꯭ꯔꯦꯅꯤꯡ ꯄ꯭ꯔꯣꯒ꯭ꯔꯥꯝꯁꯦ ꯍꯥꯏꯗꯤ ꯊꯥ ꯀꯌꯥ ꯇꯧꯗꯣꯏꯅꯣ, ꯅꯠꯇ꯭ꯔꯒ ꯆꯍꯤꯒꯤ ꯑꯣꯏꯕ꯭ꯔꯥ ꯍꯥꯏꯕꯗꯣ, ꯑꯗꯨꯁꯨ ꯑꯝꯇꯪ ꯊꯝꯕꯤꯔꯝꯃꯣ, ꯄꯥꯕꯨꯡ꯫ ꯃꯁꯤ ꯃꯣꯏꯅ ꯄꯤꯔꯛꯄꯗꯤ ꯆꯥꯎꯔꯥꯛꯄꯗꯤ ꯆꯍꯤ ꯑꯃꯅꯦꯅ ꯄꯤꯔꯛꯄꯅꯦ꯫ ꯑꯗꯨ ꯊꯕꯛꯇꯨꯒꯤ ꯃꯇꯨꯡ ꯏꯟꯅ ꯁꯨꯝ ꯃꯈꯥ ꯆꯠꯊꯕꯁꯨ ꯌꯥꯏ ꯍꯥꯏꯕꯒꯤꯁꯨ ꯁꯪꯒꯤꯠ ꯅꯥꯇꯛꯀꯤ ꯑꯗꯨꯝꯕ ꯄꯥꯎꯇꯥꯛ ꯈꯔ ꯁꯨꯝ ꯐꯪꯖꯩ꯫ ꯑꯗꯨꯗꯤ ꯑꯗꯨꯝ ꯍꯥꯏꯅ ꯇꯧꯔꯒ ꯁꯨꯝ ꯇꯧꯕ ꯄꯣꯠꯅꯤ꯫ ꯑꯗꯣ ꯄꯥꯕꯨꯡꯁꯦ ꯑꯦꯋꯥꯔꯗ ꯃꯌꯥꯝꯁꯨ ꯐꯪꯉꯤꯀꯣ꯫ ꯍꯥꯏꯗꯤ ꯍꯧꯖꯤꯛ ꯍꯧꯖꯤꯛꯁꯦ ꯁꯥꯇ꯭ꯔ ꯃꯌꯥꯝ ꯑꯃꯒꯁꯨ ꯂꯣꯏꯅꯔꯒ ꯂꯩꯔꯤꯀꯣ꯫ ꯑꯗꯣ ꯄꯥꯕꯨꯡꯒꯤ ꯃꯤꯠꯁꯦ ꯑꯗꯨꯝ ꯍꯥꯏꯗꯤ ꯁ꯭ꯄꯦꯛ ꯂꯧꯊꯣꯛꯑꯒꯗꯤ, ꯑꯅꯣꯞꯁꯦ ꯂꯧꯊꯣꯛꯑꯒꯗꯤ ꯎꯕꯤꯔꯤꯕ꯭ꯔꯣ? ꯀꯃꯥꯏꯅ ꯇꯧꯒꯦ? ꯑꯅꯣꯞꯁꯦ ꯂꯧꯊꯣꯛꯑꯒꯁꯨ ꯎꯗꯤ ꯎꯏ, ꯑꯗꯨ ꯃꯁꯦ ꯏꯁꯩ ꯁꯛꯄ ꯃꯇꯝꯗꯗꯤ ꯍꯦꯛ ꯂꯧꯊꯣꯛꯑꯦ ꯀꯣ꯫ ꯑꯗꯣ ꯑꯗꯨ ꯂꯧꯊꯣꯛꯑꯒ ꯈꯤꯇꯪꯗꯤ ꯅꯨꯡꯉꯥꯏꯇꯕꯁꯦ ꯍꯦꯛ ꯂꯥꯛꯏ꯫ ꯑꯗꯣ ꯑꯍꯟ ꯑꯣꯏꯁꯜꯂꯛꯑꯃꯤꯅꯀꯣ꯫ ꯑꯧ, ꯑꯧ꯫ ꯍꯥꯏꯗꯤ ꯄꯥꯕꯨꯡꯒꯤ ꯑꯥꯔꯠꯀꯤ ꯂꯝꯕꯤꯁꯦ ꯑꯗꯨꯛꯀꯤ ꯃꯇꯤꯛꯁꯨ ꯌꯥꯝꯈ꯭ꯔꯦꯀꯣ꯫ ꯑꯗꯣ ꯍꯧꯖꯤꯛ ꯍꯧꯖꯤꯛꯁꯨ ꯑꯣꯖꯥ ꯒꯨꯔꯨꯒꯤ ꯐꯝꯁꯨ ꯄꯥꯏꯕꯤꯔꯤꯀꯣ꯫ ꯑꯗꯣ ꯑꯣꯖꯥꯒꯤ ꯒꯨꯔꯨꯒꯤ ꯐꯝ ꯄꯥꯏꯕꯇ ꯅꯠꯇꯅ ꯄꯥꯕꯨꯡꯁꯦ ꯑꯩꯈꯣꯏꯅ ꯐꯤꯜꯝ ꯀꯨꯝꯕꯒꯤ ꯑꯃꯈꯛꯁꯨ ꯎꯖꯩ꯫ ꯑꯗꯨ ꯃꯗꯨꯒꯤ ꯐꯤꯜꯝꯗꯨꯒꯤ ꯃꯇꯥꯡꯗꯁꯨ ꯈꯤꯇꯪ ꯍꯥꯏꯕꯤꯔꯝꯃꯨ, ꯀꯃꯥꯏꯅ ꯇꯧꯔꯒ ꯐꯤꯜꯝꯗꯨꯗ ꯌꯥꯎꯔꯛꯈꯤꯕꯅꯣ ꯍꯥꯏꯕꯗꯣ꯫ ꯃꯗꯨꯅ ꯅꯣꯡꯃ ꯑꯌꯨꯛꯀꯤ ꯐꯤꯔꯣꯏ ꯑꯃ ꯋꯥꯡꯈꯩ ꯇꯣꯛꯐꯝ ꯂꯩꯀꯥꯏ ꯀꯧꯕ ꯂꯩꯀꯥꯏ ꯑꯃꯗ ꯐꯤꯔꯣꯏ ꯑꯃ ꯁꯛꯎꯏ ꯑꯩꯁꯦ꯫ ꯃꯗꯒꯤ ꯍꯜꯂꯛꯄ, ꯑꯗ ꯌꯨꯝꯁꯤꯗ ꯑꯩ ꯋꯥꯡꯈꯩꯒꯤ ꯌꯨꯝꯗꯅꯤ, ꯑꯩ ꯏꯆꯥ ꯇꯦꯅꯥꯎ ꯍꯣꯏꯗ ꯀꯣ, ꯑꯗꯨꯃꯥꯏꯅ ꯇꯧꯔꯒ ꯋꯥꯡꯈꯩ ꯁꯨꯝ ꯂꯩꯔꯤꯉꯩꯁꯤꯗ, ꯑꯩꯒꯤ ꯏꯅꯥꯎ ꯕꯤꯁ꯭ꯋꯥꯃꯤꯇ꯭ꯔꯁꯦ ꯒꯥꯔꯤ ꯊꯧꯖꯤꯜꯂꯛꯑꯦ꯫ ꯑꯗꯩ ꯑꯩ ꯏꯆꯥ ꯏꯅꯥꯎꯒ ꯃꯣꯏꯁꯤꯡ ꯇꯧꯔꯒ, ꯑꯗꯩ ꯐꯤꯂꯝ ꯑꯝꯇ ꯌꯥꯎꯕꯤꯌꯨ, ꯑꯩ ꯃꯄꯥ ꯑꯝꯇ ꯁꯥꯕꯤꯌꯨ, ꯑꯗꯣ ꯑꯝꯇ ꯅꯝꯃꯨꯗ ꯌꯥꯗ꯭ꯔꯦ, ꯍꯧꯖꯤꯛ ꯆꯠꯇ ꯌꯥꯗ꯭ꯔꯦꯅ ꯍꯥꯏ꯫ ꯑꯗꯨ ꯆꯠꯁꯤꯅꯦꯅ ꯑꯩ ꯑꯗꯨꯝ ꯁꯨꯃꯥꯏ ꯁꯨꯝ ꯐꯝꯃ ꯂꯩꯔꯝꯕꯁꯤꯗꯤ ꯑꯗꯨꯝ ꯍꯦꯛꯇ ꯆꯠꯂꯦ ꯍꯦꯛꯇ꯫ ꯆꯥꯖꯤꯡ ꯃꯥꯏꯔꯦꯟꯈꯣꯡꯗ ꯆꯠꯂꯦ꯫ ꯑꯗꯨꯝ ꯈꯨꯗꯛꯇ ꯑꯗꯨꯝ ꯌꯥꯎꯔꯦꯕ꯫ ꯑꯗꯨ ꯈꯨꯗꯛꯇ ꯑꯗꯨꯝ ꯆꯠꯂꯦ꯫ ꯑꯗꯩ ꯑꯩꯅ ꯍꯥꯏ ꯃꯣꯏꯗ ꯒꯥꯔꯤ ꯃꯅꯨꯡꯁꯤꯗ, ꯀꯥꯔ ꯃꯅꯨꯡꯗ, "ꯀꯔꯝꯍꯥꯏꯅ ꯇꯧꯕꯅꯣ, ꯀꯔꯤꯅꯣ ꯇꯧꯗꯣꯏꯁꯤꯕꯣ?" "ꯑꯦ, ꯍꯣꯔꯦꯟ ꯀꯦꯃꯦꯔꯥ ꯃꯃꯥꯡꯗ ꯑꯗꯨꯝ ꯇꯥꯛꯂꯛꯑꯒꯦ, ꯑꯗꯨꯝ ꯌꯥꯔꯅꯤ" ꯍꯥꯏꯅ ꯍꯥꯏ꯫ ꯑꯗꯒꯤ ꯑꯥ ꯌꯧꯔꯀꯥꯟꯗꯨꯗ, "ꯈꯨꯗꯩ ꯑꯔꯥꯡꯕ ꯑꯝꯇ ꯋꯥꯏꯕꯤꯌꯣꯅ" ꯃꯣꯏꯅ ꯑꯩꯉꯣꯟꯗ ꯑꯃꯨꯛ ꯍꯥꯏꯖꯤꯜꯂꯛꯑꯦ꯫ ꯑꯗ ꯑꯩꯅ, "ꯉꯁꯥꯏ ꯑꯩꯅ ꯍꯥꯏꯔꯗꯤ ꯈꯨꯗꯩ ꯑꯔꯥꯡꯕꯗꯣ ꯑꯩꯅ ꯑꯗꯨꯝ ꯌꯨꯝꯗꯒꯤ ꯃꯌꯥꯝ ꯑꯃ ꯂꯩꯁꯤꯡ ꯑꯃ ꯄꯨꯔꯒ ꯑꯗꯨꯝ ꯂꯥꯛ ꯌꯥꯗꯕ, ꯃꯤꯉꯣꯟꯗ ꯑꯃꯨꯛ ꯋꯥꯏꯗꯁꯨ" ꯍꯥꯏꯅ ꯍꯥꯏꯗꯤ, "ꯐꯩꯖꯣꯝ ꯁꯦꯠꯂꯒꯗꯤ ꯌꯥꯔꯣꯏꯗ꯭ꯔꯥ?" "ꯌꯥꯔꯣꯏ" ꯍꯥꯏꯅ ꯍꯥꯏ꯫ "ꯐꯨꯔꯤꯠꯇꯤ ꯑꯗꯨꯝ ꯌꯥꯅꯤ, ꯑꯗꯨ ꯐꯩꯖꯣꯝꯗꯤ, ꯃꯣꯖꯥ ꯐꯨꯔꯤꯠꯇꯨ ꯌꯥꯅꯤ, ꯑꯗꯨ ꯐꯩꯖꯣꯝ ꯈꯨꯗꯩ ꯑꯃꯗꯤ ꯁꯦꯠꯇ ꯌꯥꯗꯦ" ꯍꯥꯏꯗꯤ ꯗ꯭ꯔꯦꯁꯇꯣ ꯆꯦꯟꯖ ꯇꯧꯍꯟꯈ꯭ꯔꯦꯕꯀꯣ꯫ ꯑꯗꯨ ꯇꯧꯔꯒ ꯍꯧꯖꯤꯛꯀꯤ ꯂꯤꯂꯥꯗꯣ ꯑꯗ ꯅꯝꯕꯩ ꯋꯥꯅꯤ꯫ ꯑꯗꯨꯅ ꯁꯥꯏꯀꯜ ꯑꯃꯒꯤ ꯄꯨꯟꯁꯤ ꯋꯥꯔꯤ ꯑꯣꯏꯔꯝꯃꯦ꯫ ꯁꯥꯏꯀꯜꯗꯣ ꯁꯣꯔ ꯌꯥꯎꯗꯦ, ꯄꯨꯈꯤꯅꯨ ꯍꯥꯏꯅ ꯑꯩ ꯏꯆꯥ ꯁꯥꯔꯤꯕ ꯕꯤꯁ꯭ꯋꯥꯃꯤꯇ꯭ꯔꯒ ꯑꯩꯈꯣꯏꯅꯤ ꯉꯥꯡꯅꯕ ꯈꯣꯠꯅꯕ ꯑꯗꯨꯃꯥꯏꯅ ꯇꯧꯔꯒ ꯂꯤꯂꯥꯗꯣ ꯁꯨꯝ ꯅꯝꯈꯤꯕꯅꯤ, ꯌꯥꯎꯈꯤꯕꯅꯤ꯫ ꯑꯗꯣ ꯗꯥꯏꯂꯣꯛꯇꯣ, ꯑꯗꯨꯒꯤ ꯃꯇꯥꯡꯒꯤ ꯗꯥꯏꯂꯣꯛꯇꯪ ꯍꯥꯏꯕ꯭ꯔꯥ, ꯑꯇꯣꯞꯄ ꯗꯥꯏꯂꯣꯛꯇꯤ ꯀꯩꯀꯩ ꯍꯥꯏꯒꯦ? ꯑꯗꯨꯒꯤ ꯗꯥꯏꯂꯣꯛꯁꯤꯗꯤ, "ꯁꯥꯏꯀꯜꯗꯣ ꯁꯣ ꯌꯥꯎꯗꯕꯅꯦ, ꯁꯣ ꯑꯝꯇꯪ ꯂꯩꯌꯨ, ꯁꯣ ꯑꯝꯇꯪ ꯂꯩꯌꯨꯅ" ꯍꯥꯏꯗꯤ ꯁꯣ ꯑꯝꯇ ꯂꯩꯔꯒꯁꯨ ꯍꯥꯞꯇꯦ꯫ "ꯁꯣ ꯌꯥꯎꯗꯦ, ꯄꯨꯈꯤꯅꯨ, ꯃꯤꯅ ꯍꯨꯈꯤꯅꯤ꯫ ꯍꯨꯈ꯭ꯔꯒ ꯁꯥꯏꯀꯜꯗꯣ ꯀꯗꯥꯏꯗꯒꯤ ꯂꯧꯔꯨꯗꯣꯔꯤꯕ?" ꯑꯩꯅ ꯁꯥꯏꯀꯜꯁꯤ ꯊꯥꯡꯖꯟꯕꯅꯦ꯫ ꯑꯗꯨꯒꯤ ꯃꯇꯥꯡ ꯈꯤꯇꯪꯅꯦꯕꯀꯣ꯫ ꯁꯤ ꯃꯇꯥꯡꯁꯤꯗꯅꯤ꯫ ꯑꯗꯣ ꯄꯥꯕꯨꯡꯒꯤ ꯄꯨꯟꯁꯤ ꯋꯥꯔꯤꯁꯨ ꯍꯥꯏꯗꯤ ꯃꯌꯥꯝ ꯑꯃꯁꯨ ꯂꯤꯕꯤꯔꯤꯀꯣ꯫ ꯍꯥꯏꯗꯤ ꯄ꯭ꯔꯣꯒ꯭ꯔꯥꯝꯁꯦ ꯑꯩꯈꯣꯏ ꯌꯥꯝ ꯁꯥꯡꯅ ꯑꯗꯨꯝ ꯋꯥꯔꯤꯁꯦ ꯇꯥꯅꯤꯡꯉꯦ ꯄꯥꯕꯨꯡꯒꯀꯣ꯫ ꯍꯥꯏꯗꯤ ꯊꯥꯏꯅ ꯇꯧꯔꯛꯄ ꯈꯦꯠꯅꯕ, ꯍꯧꯖꯤꯛꯀꯤ ꯃꯇꯝꯒ ꯈꯦꯠꯅꯕ ꯃꯌꯥꯝꯗꯨꯀꯣ꯫ ꯍꯥꯏꯗꯤ ꯂꯣꯏꯕ ꯅꯥꯏꯗꯦ꯫ ꯄꯥꯕꯨꯡꯗꯒꯤ ꯏꯁꯩ ꯃꯌꯥꯝꯁꯨ ꯇꯥꯅꯤꯡꯕ ꯃꯌꯥꯝꯁꯨ ꯂꯩ, ꯑꯗꯨꯕꯨ ꯑꯩꯈꯣꯏꯒꯤ ꯊꯧꯔꯝꯁꯤꯗꯤ ꯑꯀꯛꯅꯕ ꯊꯧꯔꯝ ꯑꯣꯏꯕꯅꯤꯅꯀꯣ꯫ ꯍꯥꯏꯗꯤ ꯂꯣꯏꯁꯤꯜꯂꯛꯄꯒꯤ ꯃꯇꯥꯡ ꯑꯁꯤꯗ ꯄꯥꯕꯨꯡꯅꯅꯦ, ꯑꯔꯣꯏꯕ ꯑꯣꯏꯅ ꯃꯌꯥꯝꯗ ꯋꯥꯍꯩ ꯈꯔꯗꯪꯒ ꯊꯝꯕꯤꯔꯝꯃꯨ꯫ ꯀꯔꯤꯕꯨ ꯍꯥꯏꯅ ꯃꯤꯌꯥꯝꯗ ꯍꯪꯀꯠꯆꯒꯅꯤ, ꯍꯥꯏꯖꯒꯅꯤ? ꯑꯥꯔꯠ ꯇꯧꯕ ꯍꯥꯏꯕꯁꯤꯗꯤ, ꯑꯥꯔꯠ ꯍꯥꯏꯁꯤꯗꯤ ꯃꯄꯥꯟ ꯅꯥꯏꯗꯦ꯫ "ꯑꯣꯄꯥꯔꯣ ꯃꯍꯤꯃꯥ ꯒꯥꯏꯕ ꯀꯦꯃꯣꯜ" ꯍꯥꯏꯅ ꯕꯪꯒꯥꯂꯤꯒꯤ ꯋꯥꯍꯩꯗ ꯑꯍꯜ ꯂꯃꯟꯁꯤꯡꯅ ꯕꯦꯗꯅ ꯄꯨꯔꯥꯟꯅ ꯏꯗꯨꯅ ꯊꯝꯃꯝꯃꯦ꯫ ꯑꯣꯄꯥꯔꯅꯦꯌꯦ, ꯁꯤꯡꯊꯥꯕꯗ ꯂꯣꯏꯕ ꯉꯝꯗꯕ, ꯍꯥꯏꯔꯨꯅꯤꯡꯉꯥꯏ ꯂꯩꯇꯕ ꯑꯗꯨꯝꯕ ꯑꯣꯄꯥꯔꯒꯤ ꯄꯣꯠ ꯑꯣꯏ꯫ ꯇꯧꯕꯇꯗꯤ ꯃꯥꯗꯤ ꯑꯁꯦꯡꯕ ꯍꯥꯏꯕ ꯑꯃꯈꯛꯇꯤ ꯈꯜꯂꯒ, ꯊꯃꯣꯏꯒꯤ ꯃꯅꯨꯡꯗ ꯑꯁꯦꯡꯕ ꯑꯃꯗꯤ ꯈꯜꯂꯒ ꯊꯕꯛꯁꯤ ꯇꯧꯕꯤꯕꯗꯤ ꯐꯩ ꯍꯥꯏꯅ ꯉꯁꯤꯒꯤ ꯍꯧꯔꯛꯀꯗꯧꯔꯤꯕ ꯃꯤꯔꯣꯟ, ꯇꯥꯕꯤꯔꯤꯕ ꯚꯛꯇ ꯕꯩꯁꯅꯣꯞ ꯄꯨꯝꯅꯃꯛꯀꯤ ꯃꯐꯝꯗ ꯍꯥꯀꯠꯆꯔꯤ꯫ ꯄꯥꯕꯨꯡꯕꯨꯁꯨꯀꯣ, ꯄꯥꯕꯨꯡꯒꯤ ꯑꯆꯤꯟꯕ ꯃꯇꯝ ꯀꯥꯏꯊꯣꯛꯄꯤꯔꯒ ꯎꯅꯕꯒꯤ ꯇꯥꯟꯖꯥ ꯐꯪꯖꯕꯁꯦ ꯑꯩꯈꯣꯏꯒꯤꯁꯨ ꯂꯥꯏꯕꯛ ꯌꯥꯝ ꯐꯕꯅꯤꯀꯣ, ꯄꯥꯕꯨꯡ꯫ ꯑꯗꯣ ꯄꯥꯕꯨꯡꯒꯤ ꯍꯛꯆꯥꯡꯁꯨ ꯍꯥꯏꯗꯤ ꯐꯒꯠꯄ, ꯍꯥꯏꯗꯤ ꯑꯅꯥ ꯑꯌꯦꯛ ꯌꯥꯎꯗꯅ ꯑꯗꯨꯝ ꯄꯨꯟꯁꯤ ꯁꯥꯡꯅ ꯂꯩꯕꯤꯈꯣꯅꯁꯨ ꯍꯥꯏꯖꯔꯤꯀꯣ ꯅꯆꯥꯅ꯫ ꯑꯗꯣ ꯌꯥꯝ ꯅꯨꯡꯉꯥꯏꯖꯔꯦ ꯄꯥꯕꯨꯡꯒ ꯎꯅꯖꯕ꯫ ꯑꯃꯨꯛꯀ ꯍꯟꯅ ꯄꯥꯕꯨꯡꯕꯨ ꯊꯥꯒꯠꯆꯔꯤ, ꯄꯥꯕꯨꯡ꯫ ꯏꯆꯥꯁꯤꯡꯗꯁꯨ ꯑꯩꯅ ꯍꯟꯅ ꯍꯟꯅ ꯊꯥꯒꯠꯆꯔꯤ, ꯌꯦꯡꯕꯤꯔꯛꯏꯕ ꯄꯨꯝꯅꯃꯛꯄꯨꯁꯨ ꯑꯩꯅ ꯍꯟꯅ ꯍꯟꯅ ꯊꯥꯒꯠꯆꯔꯤ꯫ ꯉꯁꯤꯒꯤ ꯊꯧꯔꯝ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯉꯁꯤꯒꯤ ꯑꯣꯏꯅꯗꯤ ꯃꯌꯥꯝ ꯄꯨꯝꯅꯃꯛꯇꯤ ꯀꯥꯏꯅ ꯊꯝꯅꯤꯡꯖꯒꯦ꯫ ꯃꯊꯪꯒꯤ ꯑꯦꯄꯤꯁꯣꯗꯇ ꯑꯅꯧꯕ ꯃꯤꯑꯣꯏ ꯑꯃꯨꯛ ꯄꯨꯗꯨꯅ ꯂꯥꯛꯆꯒꯦ꯫ ꯑꯃꯨꯛꯀ ꯍꯟꯅ ꯃꯌꯥꯝꯕꯨ ꯈꯨꯔꯨꯝꯖꯔꯤ꯫